ꯃꯗꯨꯅ ꯑꯩꯈꯣꯏ ꯇꯥꯏꯕꯪꯒꯤ ꯍꯔꯥꯎ ꯅꯨꯡꯉꯥꯏꯕꯒꯤ ꯑꯣꯏꯕꯅꯤ ꯑꯗꯨꯕꯨ ꯃꯗꯨꯒꯤ ꯁꯣꯝ ꯅꯥꯀꯟ ꯑꯃꯗꯅ ꯑꯩꯈꯣꯏ ꯊꯋꯥꯏꯒꯤ ꯂꯝꯕꯤꯁꯤꯁꯨ ꯑꯩꯈꯣꯏꯅ ꯈꯟꯗꯕ ꯌꯥꯗꯦꯀꯣ ꯉꯥꯏꯍꯥꯛꯇꯪ ꯇꯥꯕꯗ ꯄꯨꯛꯆꯦꯜ ꯁꯦꯡꯅ ꯑꯗꯨꯒ ꯊꯋꯥꯏ ꯁꯦꯡꯅ ꯇꯥꯁꯤ ꯍꯥꯏꯗꯤ ꯊꯥꯖꯕꯗꯨꯅ ꯑꯇꯣꯞꯄ ꯑꯣꯏꯔꯒꯁꯨ ꯏꯁꯣꯔꯒꯤ ꯃꯔꯝꯗ ꯅꯤꯡꯕ ꯃꯇꯝꯗꯗꯤ ꯂꯝꯕꯤꯁꯤ ꯀꯃꯥꯏꯅꯅꯣ ꯍꯥꯏꯕꯗꯨ ꯑꯝꯇꯪ ꯈꯪꯅꯕ ꯍꯣꯠꯅꯁꯦꯕꯀꯣ ꯑꯗꯨꯅ ꯑꯩꯈꯣꯏꯁꯨ ꯆꯥꯛ ꯏꯁꯤꯡ ꯆꯥꯏ ꯑꯩꯈꯣꯏꯅ ꯆꯥꯔꯤꯕ ꯆꯤꯟꯖꯥꯛ ꯑꯁꯤ ꯑꯩꯈꯣꯏꯅ ꯍꯛꯆꯥꯡꯒꯤꯗꯃꯛꯇꯅꯤ ꯑꯩꯈꯣꯏꯅ ꯍꯤꯗꯥꯛ ꯆꯥꯏ ꯑꯩꯈꯣꯏ ꯍꯛꯆꯥꯡꯒꯤꯗꯃꯛꯇꯅꯤ ꯑꯩꯈꯣꯏꯅ ꯃꯈꯜ ꯀꯌꯥꯒꯤ ꯀ꯭ꯔꯤꯝ ꯑꯇꯥꯡꯕ ꯑꯣꯔꯤꯐ꯭ꯂꯦꯝꯒꯤ ꯈꯪꯗꯦ ꯑꯦꯚꯣꯟꯒꯤ ꯈꯪꯗꯦ ꯅꯠꯇ꯭ꯔꯒꯅ ꯑꯦꯝꯋꯦꯒꯤ ꯈꯪꯗꯦ ꯑꯩꯈꯣꯏ ꯁꯤꯖꯤꯟꯅꯔꯤ ꯀꯣ ꯑꯗꯨ ꯄꯨꯝꯅꯃꯛꯁꯤꯡꯗꯣ ꯑꯩꯈꯣꯏ ꯍꯛꯆꯥꯡꯒꯤ ꯉꯥꯛꯇꯅꯦꯕ ꯁꯤꯁꯤꯡꯁꯦ ꯑꯗꯨ ꯑꯩꯈꯣꯏ ꯍꯛꯆꯥꯡꯁꯤꯗꯤ ꯅꯣꯡꯃ ꯅꯠꯇ꯭ꯔꯒ ꯅꯣꯡꯃꯗꯤ ꯑꯗꯨꯝ ꯂꯩꯍꯧꯒꯗꯕꯅꯤ ꯑꯗꯨꯒ ꯍꯛꯆꯥꯡꯁꯤꯒꯤ ꯃꯅꯨꯡꯗ ꯌꯥꯎꯔꯤꯕ ꯊꯋꯥꯏꯁꯤ ꯈꯛꯇꯤ ꯂꯣꯝꯕ ꯅꯥꯏꯗꯦ ꯍꯥꯏꯕꯗꯤ ꯃꯁꯤ ꯃꯇꯝ ꯑꯁꯨꯛꯈꯛꯀꯤꯅꯤ ꯍꯥꯏꯕ ꯂꯩꯇꯦ ꯃꯁꯤ ꯑꯗꯨꯝ ꯀꯨꯏꯅ ꯂꯩꯒꯗꯕ ꯄꯣꯠꯅꯤ ꯑꯗꯨꯅ ꯑꯗꯨꯒꯤꯗꯃꯛꯇ ꯑꯩꯈꯣꯏ ꯆꯤꯟꯖꯥꯛ ꯈꯔ ꯃꯊꯧ ꯇꯥꯏꯀꯣ ꯑꯩꯈꯣꯏ ꯃꯤꯑꯣꯏꯕꯁꯦ ꯁꯨꯝ ꯌꯦꯡꯉꯨ ꯑꯌꯥꯝꯕ ꯈꯟꯕꯁꯦ ꯑꯩꯈꯣꯏ ꯇꯥꯏꯕꯪꯒꯤꯗ ꯑꯌꯥꯝꯕ ꯈꯜꯂꯦꯕ ꯑꯩ ꯏꯆꯥ ꯊꯕꯛ ꯇꯧꯍꯧꯕ ꯑꯩ ꯌꯨꯝ ꯁꯥꯍꯧꯕ ꯑꯩꯒꯤ ꯆꯥꯎꯈꯠꯍꯧꯕ ꯁꯤꯒꯨꯝꯕꯁꯤꯇꯅꯤ ꯃꯗꯨꯒꯤ ꯊꯪꯅꯕ ꯃꯥꯏꯀꯩꯔꯣꯝꯗ ꯑꯩꯈꯣꯏꯅ ꯈꯟꯒꯗꯕꯁꯦ ꯑꯩꯈꯣই ꯅꯨꯡꯗ ꯌꯥꯎꯔꯤꯕ ꯑꯩꯈꯣꯏ ꯊꯋꯥꯏꯁꯤꯒꯤ ꯑꯩꯈꯣꯏꯅ ꯈꯟꯕ ꯌꯥꯝꯅ ꯃꯊꯧ ꯇꯥꯏꯌꯦꯕꯀꯣ ꯃꯗꯨꯒꯤꯗꯃꯛꯇ ꯑꯩꯈꯣꯏꯒꯤ ꯏꯁꯣꯔꯒꯤ ꯋꯥꯍꯩꯗ ꯈꯤꯇꯪ ꯌꯦꯡꯁꯤ ꯑꯩꯈꯣꯏꯕꯨ ꯁꯦꯝꯕꯤꯔꯛꯄꯁꯤ ꯑꯩꯈꯣꯏꯅ ꯈꯪꯕ ꯃꯌꯥꯝ ꯃꯊꯧ ꯇꯥꯏ ꯃꯗꯨꯒꯤꯗꯃꯛꯇ ꯑꯩꯈꯣꯏꯕꯨ ꯁꯦꯝꯕꯤꯔꯛꯄꯁꯤ ꯀꯅꯥꯅꯅꯣ ꯍꯥꯏꯁꯤ ꯊꯤꯔꯛꯄ ꯃꯇꯝꯗ ꯏꯁꯣꯔ ꯑꯃꯅꯗꯤ ꯁꯦꯝꯃꯛꯑꯦ ꯃꯥꯒꯤ ꯊꯥꯖꯕꯗꯨꯅ ꯇꯣꯉꯥꯟꯕ ꯑꯣꯏꯕ ꯇꯥꯔꯒꯁꯨ ꯏꯁꯣꯔ ꯑꯃꯈꯛꯇꯤ ꯂꯩ ꯍꯥꯏꯕꯗꯨ ꯑꯩꯈꯣꯏꯅꯗꯤ ꯈꯪꯕꯅꯤ ꯀꯣ ꯑꯗꯨꯅ ꯍꯥꯏꯔꯤꯕ ꯏꯁꯣꯔꯗꯨꯅ ꯑꯩꯈꯣꯏꯕꯨ ꯅꯨꯡꯁꯤ ꯍꯥꯏꯕꯗꯣ ꯁꯦꯝꯕꯤꯕ ꯃꯄꯨ ꯏꯁꯣꯔꯗꯨꯅ ꯑꯩꯈꯣꯏꯕꯨ ꯅꯨꯡꯁꯤ ꯍꯥꯏꯕꯁꯦ ꯃꯗꯨꯒꯤ ꯃꯇꯥꯡꯗ ꯑꯩꯈꯣꯏꯅ ꯈꯔ ꯈꯛ ꯅꯩꯅꯒꯅꯤ ꯃꯗꯨꯒꯤꯗꯨꯒ ꯑꯩꯈꯣꯏꯕꯨ ꯍꯥꯏꯕꯁꯤꯒ ꯑꯩꯒꯤ ꯏꯃꯨꯡ ꯃꯅꯨꯡꯒꯤꯗ ꯂꯩꯔꯤꯕ ꯄꯨꯝꯅꯃꯛꯄꯨꯁꯨ ꯌꯥꯎꯔꯕꯅꯤ ꯑꯗ ꯐꯦꯃꯤꯂꯤꯒꯤ ꯑꯣꯏꯕ ꯑꯗꯨꯝ ꯃꯦꯁꯦꯖ ꯍꯥꯏꯕ ꯇꯥꯔꯦ ꯐꯦꯃꯤꯂꯤꯒꯤ ꯑꯣꯏꯕ ꯋꯥ ꯄꯥꯎꯅꯤ ꯑꯗ ꯏꯁꯣꯔꯅ ꯑꯩꯈꯣꯏꯕꯨ ꯅꯨꯡꯁꯤ ꯍꯥꯏꯕꯁꯦ ꯏꯁꯣꯔꯅ ꯑꯩꯈꯣꯏꯕꯨ ꯈꯟꯗꯨꯅꯇ ꯂꯩ ꯍꯥꯏꯕꯁꯦ ꯑꯩꯒꯤ ꯄꯨꯛꯅꯤꯡꯅ ꯑꯩꯒꯤ ꯊꯋꯥꯏꯅ ꯃꯁꯤ ꯈꯪꯕ ꯑꯃ ꯃꯊꯧ ꯇꯥꯏꯌꯦꯕ ꯑꯗꯨ ꯈꯪꯗꯕ ꯃꯇꯝꯗꯅꯤ ꯑꯩꯈꯣই ꯏꯁꯣꯔꯒꯤ ꯋꯥꯍꯩꯗꯒꯤ ꯅꯥꯊꯩꯔꯒ ꯐꯠꯇꯕ ꯁꯩꯇꯥꯟꯒꯤ ꯋꯥꯈꯜꯂꯣꯝꯗ ꯑꯩꯈꯣꯏꯁꯦ ꯂꯤꯆꯤꯡꯉꯒ ꯄꯨꯟꯁꯤꯁꯦ ꯂꯩꯈꯥ ꯇꯥꯍꯜꯂꯦꯕ ꯑꯗꯨ ꯇꯥꯗꯅꯕꯒꯤꯗꯃꯛꯇꯅꯤ ꯀꯣ ꯇꯥꯗꯅꯕꯒꯤꯗꯃꯛꯇ ꯑꯩꯈꯣꯏꯕꯨ ꯁꯦꯝꯕꯤꯕ ꯏꯁꯣꯔꯁꯤꯅ ꯑꯩꯈꯣꯏꯕꯨ ꯅꯨꯡꯁꯤ ꯍꯥꯏꯕꯗꯣ ꯕꯥꯏꯕꯜꯗ ꯁꯨꯃꯥꯏꯅ ꯁꯥꯁꯇ꯭ꯔꯒꯤ ꯋꯥꯍꯩ ꯂꯩ ꯊꯥꯒꯠ ꯏꯁꯩ ꯍꯥꯏꯗꯅ ꯂꯩ ꯃꯗꯨꯗꯨꯒ ꯃꯥꯅ ꯁꯨꯃꯥꯏꯅ ꯍꯥꯏ ꯃꯄꯥꯅ ꯃꯆꯥꯕꯨ ꯅꯨꯡꯁꯤꯕꯒꯨꯝꯅ ꯏꯁꯣꯔꯕꯨ ꯀꯤꯕ ꯃꯈꯣꯏꯕꯨ ꯃꯍꯥꯛꯅ ꯅꯨꯡꯁꯤꯕꯤ ꯍꯥꯏ ꯃꯃꯥ ꯃꯄꯥꯅ ꯃꯆꯥꯕꯨ ꯅꯨꯡꯁꯤꯗꯕ ꯍꯥꯏꯕꯁꯦ ꯑꯣꯟꯊꯣꯛꯅ ꯇꯥꯡꯉꯝꯒꯅꯤ ꯀꯣ ꯑꯗꯨꯃꯥꯏꯅ ꯑꯩꯈꯣꯏꯒꯤ ꯏꯁꯣꯔꯁꯤꯅꯁꯨ ꯑꯩꯈꯣꯏꯕꯨ ꯅꯨꯡꯁꯤ ꯍꯥꯏ ꯃꯁꯤꯁꯤꯒ ꯏꯁꯣꯔꯅ ꯄꯣꯏꯟ ꯑꯃꯈꯛꯇ ꯍꯥꯏꯔꯛꯑꯦ ꯀꯃꯥꯏꯅꯅꯣ ꯍꯥꯏꯕ ꯃꯇꯝꯗ ꯃꯃꯥꯅ ꯃꯆꯥꯕꯨ ꯅꯨꯡꯁꯤꯕꯒꯨꯝꯅ ꯏꯁꯣꯔꯅ ꯃꯥꯕꯨ ꯀꯤꯕ ꯑꯃꯨꯛꯀꯁꯨ ꯍꯥꯏꯔꯛꯏꯁꯦ ꯃꯥꯕꯨ ꯀꯤꯕ ꯃꯤꯁꯤꯡꯒꯤ ꯃꯊꯛꯇ ꯅꯨꯡꯁꯤꯕ ꯂꯩ ꯍꯥꯏꯕꯅꯦꯕ ꯑꯩꯈꯣꯏꯁꯤ ꯏꯁꯣꯔꯕꯨ ꯀꯤꯕ ꯑꯃꯈꯛ ꯆꯪꯉꯤ ꯍꯥꯏꯕꯗꯣ ꯑꯩꯅ ꯍꯥꯏꯅꯤꯡꯕꯅꯤ ꯏꯁꯣꯔꯁꯦ ꯂꯩ ꯏꯁꯣꯔꯁꯤꯅ ꯇꯥꯏꯕꯪ ꯃꯥꯂꯦꯝ ꯄꯨꯝꯅꯃꯛꯁꯦ ꯃꯥꯅ ꯁꯦꯝꯕꯅꯤ ꯏꯁꯤꯡ ꯀꯪꯐꯥꯜ ꯑꯗꯒꯤ ꯂꯦꯡ ꯄꯥꯜ ꯄꯣꯠꯁꯦ ꯄꯨꯝꯅꯃꯛꯁꯦ ꯃꯥꯅ ꯁꯦꯝꯕꯤꯕꯅꯤ ꯈꯪꯍꯧꯗꯅ ꯑꯩꯈꯣꯏꯁꯨ ꯈꯨꯗꯛꯇ ꯑꯋꯥ ꯑꯅꯥ ꯇꯥꯕ ꯉꯝꯃꯤ ꯈꯪꯍꯧꯗꯅ ꯑꯩꯈꯣꯏ ꯁꯤꯕ ꯌꯥꯏ ꯍꯥꯏꯕꯁꯦ ꯏꯁꯣꯔꯅ ꯇꯧꯕ ꯄꯨꯝꯅꯃꯛ ꯉꯝꯃꯤ ꯉꯝꯗꯕ ꯂꯩꯇꯦ ꯑꯩꯈꯣꯏ ꯈꯪꯕ ꯃꯊꯧ ꯇꯥꯏ ꯑꯗꯨꯏꯗꯨꯅꯦꯕ ꯌꯥꯝ ꯃꯊꯧ ꯇꯥꯕꯁꯦ ꯑꯗꯨꯅ ꯑꯩꯈꯣꯏꯒꯤ ꯑꯃꯨꯛꯀꯁꯨ ꯏꯃꯥ ꯏꯄꯥꯅ ꯐꯥꯎꯕ ꯑꯩꯕꯨ ꯊꯥꯗꯣꯛꯄꯤꯔꯕꯗ ꯏꯁꯣꯔꯅ ꯑꯩꯕꯨ ꯀꯣꯟꯁꯤꯟꯕꯤꯒꯅꯤ ꯍꯥꯏꯕꯅꯤ ꯑꯩꯈꯣꯏꯒꯤ ꯏꯃꯥ ꯏꯄꯥꯅ ꯑꯩꯅ ꯐꯠꯇꯕ ꯊꯕꯛ ꯇꯧꯔꯨꯕ ꯃꯇꯝꯗ ꯅꯠꯇ꯭ꯔꯒ ꯀꯔꯤꯒꯨꯝꯕ ꯂꯥꯟꯅꯕ ꯊꯕꯛ ꯑꯃ ꯇꯧꯔꯨꯕ ꯃꯇꯝꯗ ꯏꯁꯣꯔꯗꯤ ꯈꯪꯗꯕ ꯂꯩꯇꯦ ꯏꯁꯣꯔꯗꯤ ꯄꯨꯝꯅꯃꯛ ꯂꯣꯏꯅ ꯈꯪꯕꯤꯕꯅꯤ ꯀꯣ ꯑꯩꯒꯤ ꯋꯥꯡꯉꯤꯕꯒꯤ ꯍꯛꯆꯥꯡꯒꯤ ꯐꯤꯔꯦꯞ ꯑꯗꯣꯝ ꯃꯌꯥꯝꯁꯤꯡꯒꯤ ꯋꯥꯡꯉꯤꯕꯒꯤ ꯍꯛꯆꯥꯡ ꯐꯤꯔꯦꯞ ꯑꯗꯣꯝꯒꯤ ꯀꯣꯛꯇ ꯍꯧꯔꯤꯕ ꯁꯝꯁꯤꯒꯤ ꯑꯩꯈꯣꯏꯒꯤ ꯃꯁꯤꯡ ꯁꯤ ꯐꯥꯎꯕꯗ ꯏꯁꯣꯔꯅ ꯃꯃꯤꯡꯒ ꯀꯣꯟꯅꯅ ꯅꯪꯒꯤ ꯑꯁꯨꯛ ꯂꯩꯕꯁꯤ ꯈꯪꯈ꯭ꯔꯕ ꯉꯥꯛꯇꯅꯤ ꯑꯩꯈꯣꯏꯅ ꯏꯃꯥꯒꯤ ꯒꯔꯚ ꯃꯅꯨꯡꯗ ꯂꯩꯇ꯭ꯔꯤꯉꯩꯒꯤ ꯃꯃꯥꯡꯗꯒꯤ ꯑꯩꯈꯣꯏꯁꯤ ꯍꯥꯟꯅ ꯈꯟꯗꯣꯛꯇꯨꯅ ꯂꯩꯈ꯭ꯔꯕꯅꯤ ꯃꯗꯨꯅ ꯃꯍꯥꯛꯁꯤꯅ ꯑꯩꯕꯨ ꯈꯪꯕꯤꯕ ꯃꯔꯝꯅ ꯃꯍꯥꯛꯁꯤꯅ ꯑꯩꯕꯨ ꯌꯥꯝꯅ ꯅꯨꯡꯁꯤꯕꯤꯕ ꯃꯥꯅ ꯑꯩꯕꯨ ꯌꯥꯝꯅ ꯅꯨꯡꯁꯤꯕꯤꯕ ꯑꯩꯕꯨ ꯍꯥꯏꯕꯁꯤꯗ ꯑꯗꯣꯝꯒꯤ ꯐꯦꯃꯤꯂꯤꯒꯤ ꯄꯨꯝꯅꯃꯛꯁꯨ ꯂꯣꯏꯅ ꯌꯥꯎꯔꯕꯅꯤ ꯑꯩꯕꯨ ꯍꯥꯏꯕ ꯑꯩ ꯅꯨꯄꯥ ꯑꯣꯏꯔꯝꯕꯁꯨ ꯌꯥꯏ ꯑꯩꯕꯨ ꯍꯥꯏꯔꯝꯕꯗꯨꯒ ꯑꯩ ꯏꯆꯥ ꯅꯨꯄꯥꯁꯨ ꯑꯣꯏꯔꯛꯄ ꯌꯥꯏ ꯑꯗꯨꯅ ꯏꯁꯣꯔꯁꯤꯅ ꯑꯩ ꯏꯃꯥ ꯏꯄꯥꯅ ꯐꯥꯎꯕꯗ ꯊꯥꯗꯣꯛꯇꯨꯅ ꯆꯠꯇꯅ ꯑꯩꯕꯨ ꯅꯨꯡꯁꯤꯕꯤꯗ꯭ꯔꯕ ꯃꯇꯝꯗꯨ ꯐꯥꯎꯕꯗ ꯏꯁꯣꯔꯅꯗꯤ ꯑꯩꯕꯨ ꯅꯨꯡꯁꯤꯌꯦꯕ ꯑꯁꯤꯁꯦ ꯑꯩꯈꯣꯏꯅ ꯈꯪꯕ ꯑꯃ ꯃꯊꯧ ꯇꯥꯏ ꯍꯧꯖꯤꯛ ꯍꯥꯏꯈꯤꯕ ꯄꯣꯏꯟ ꯑꯃꯅꯤꯗꯣ ꯑꯩꯈꯣꯏꯅ ꯈꯪꯍꯧꯁꯦꯕ ꯏꯁꯣꯔꯅ ꯑꯩꯈꯣꯏꯕꯨ ꯁꯨꯛ ꯌꯥꯝꯅ ꯅꯨꯡꯁꯤꯕꯤꯔꯤꯁꯦ ꯀꯔꯤꯒꯤꯅꯣ ꯍꯥꯏꯕꯁꯤ ꯑꯃ ꯀꯣꯏꯁꯟ ꯑꯃ ꯂꯩꯕ ꯌꯥꯏ ꯀꯣ ꯏꯁꯣꯔꯅ ꯑꯩꯈꯣꯏꯕꯨ ꯌꯥꯝꯅ ꯅꯨꯡꯁꯤꯌꯦꯕ ꯅꯨꯡꯁꯤꯕꯁꯤ ꯀꯔꯤꯒꯤ ꯅꯨꯡꯁꯤꯔꯤꯅꯣ ꯀꯔꯤꯒꯤꯅꯣ ꯍꯥꯏꯕ ꯃꯇꯝꯗ ꯏꯁꯣꯔꯒꯤ ꯁꯛꯇꯝꯒꯤ ꯃꯇꯨꯡ ꯏꯟꯅ ꯑꯩꯈꯣꯏ ꯈꯨꯗꯤꯡꯃꯛꯁꯦ ꯁꯦꯝꯕꯤꯈꯤꯕꯅꯦꯅ ꯍꯥꯏꯕꯅꯦꯕ ꯑꯩꯈꯣꯏ ꯃꯤ ꯃꯥꯜꯂꯤꯕꯁꯦ ꯏꯁꯣꯔꯅ ꯃꯥꯒꯤ ꯕꯥꯏꯕꯜꯒꯤ ꯏꯍꯥꯟ ꯍꯥꯟꯕ ꯃꯩꯍꯧꯔꯣꯟꯒꯤ ꯂꯥꯏꯔꯤꯛ ꯑꯃ ꯂꯩ ꯃꯗꯨꯗꯨꯒ ꯂꯥꯏꯔꯤꯛꯇ ꯁꯨꯃꯥꯏꯅ ꯍꯥꯏ
ꯃꯔꯝ ꯑꯗꯨꯅ ꯏꯁꯣꯔꯅ ꯃꯤꯕꯨ ꯃꯍꯥꯛꯃꯛꯀꯤ ꯃꯑꯣꯡꯗ ꯁꯦꯝꯕꯤꯈꯤ ꯏꯁꯣꯔꯒꯤ ꯃꯑꯣꯡꯗ ꯃꯍꯥꯛꯅ ꯃꯤ ꯁꯦꯝꯕꯤꯔꯝꯃꯤ ꯃꯍꯥꯛꯅ ꯃꯈꯣꯏꯕꯨ ꯅꯨꯄꯥ ꯑꯃꯁꯨꯡ ꯅꯨꯄꯤ ꯑꯣꯏꯅ ꯁꯦꯝꯕꯤꯔꯝꯃꯤ ꯍꯥꯏꯕꯅꯤ so God created man in his own image ꯑꯅ ꯍꯥꯏꯕꯅꯤ ꯏꯁꯣꯔꯅ ꯃꯤꯁꯤꯡꯁꯦ ꯃꯥꯒꯤ ꯃꯇꯝ ꯂꯧꯔꯒ ꯃꯥꯒꯤ ꯁꯛꯇꯝ ꯂꯧꯔꯒ ꯁꯦꯝꯕꯤꯈꯤꯕꯅꯦꯕ ꯅꯨꯡꯁꯤꯅ ꯁꯦꯝꯕꯤꯈꯤꯕꯅꯦꯕ ꯃꯥꯕꯨ ꯁꯦꯝꯕꯤꯈꯤꯕ ꯃꯇꯝꯗ ꯃꯤꯕꯨ ꯁꯦꯝꯕꯤꯈꯤꯕ ꯃꯇꯝꯗ ꯁꯦꯡꯂꯕ ꯂꯩꯕꯥꯛ ꯑꯃꯗ ꯁꯦꯡꯂꯕ ꯏꯁꯤꯡꯅ ꯇꯣꯜꯂꯒ ꯑꯩꯈꯣꯏ ꯍꯛꯆꯥꯡ ꯑꯁꯤ ꯁꯦꯝꯕꯤꯈꯤꯕꯅꯤ ꯂꯣꯏꯔꯕ ꯃꯇꯝꯗ ꯃꯥꯅ ꯃꯥꯒꯤ ꯃꯆꯤꯟꯗꯒꯤ ꯑꯍꯤꯡꯕꯒꯤ ꯑꯣꯏꯕ ꯑꯩꯈꯣꯏꯒꯤ ꯅꯨꯡꯁꯥ ꯁꯣꯔꯁꯦ ꯑꯩꯈꯣꯏꯒꯤ ꯅꯥꯇꯣꯟꯁꯤꯗ ꯀꯥꯝꯁꯤꯟꯈꯤꯕ ꯁꯦꯝꯕ ꯂꯣꯏꯕ ꯃꯇꯝꯗ ꯃꯗꯨꯒꯤ ꯃꯇꯝꯗꯨꯒꯤꯗꯤ ꯂꯩꯕꯥꯛ ꯑꯣꯏꯔꯝꯕꯗꯒꯤ ꯃꯥꯒꯤ ꯑꯍꯤꯡꯕꯒꯤ ꯑꯣꯏꯕ ꯊꯋꯥꯏꯗ ꯍꯦꯛ ꯆꯪꯉꯛꯄ ꯃꯇꯝꯗ ꯑꯩꯈꯣꯏꯁꯦ ꯍꯧꯒꯠꯂꯛꯈꯤꯕꯅꯦꯕ ꯃꯗꯨꯗꯒꯤ ꯃꯤ ꯑꯃ ꯑꯣꯏꯕ ꯍꯥꯏꯕꯁꯤ ꯑꯩꯈꯣꯏ ꯂꯩꯔꯛꯈꯤꯕꯅꯦꯕ ꯃꯥꯅ ꯁꯦꯝꯖꯈꯤꯕ ꯃꯥꯒꯤ ꯃꯈꯨꯠꯅ ꯁꯦꯝꯖꯈꯤꯕ ꯀꯧꯕ ꯃꯔꯝꯅ ꯑꯩꯈꯣꯏꯁꯤ ꯃꯥꯅ ꯑꯗꯨꯛꯀꯤ ꯃꯇꯤꯛ ꯅꯨꯡꯁꯤꯌꯦꯕ ꯑꯗꯨꯅ God loves us too much ꯀꯣ ꯏꯁꯣꯔꯅ ꯑꯩꯈꯣꯏꯕꯨ ꯌꯥꯝꯅ ꯅꯨꯡꯁꯤꯌꯦꯕ ꯀꯣ ꯅꯨꯡꯁꯤꯔꯤꯁꯦ ꯀꯔꯤꯒꯤꯅꯣ 마기 마차 아무네. 아이기 이자시 아이네 셈비기면 아이 이자 거우리거냐고. 아이 크리스탄치 이빠 이소라니 거우시 그게나. 아이부 셈비부도 아그 이빠 거우거냐고. 말하면도나 대봉 말렘 뿌나먹기 미부 자티 뿌나먹 사산 뿌나먹 부 셈비부시 이봉어 마학 오이번 아이콘 이빠 이소레 이빠니 거우리. 그러거나 마네 셈비기보 말함나 아이콘 미부시 만 아뚜끼 마뜩 뭉시야고. ꯑꯩꯈꯣꯏꯅꯗꯤ ꯈꯪꯗꯕꯅꯤ ꯃꯁꯤ ꯑꯩꯈꯣꯏꯅ ꯈꯪꯒꯗꯕꯅꯤ ꯑꯩꯈꯣꯏꯕꯨ ꯃꯥꯅ ꯌꯦꯡꯗꯨꯅꯇ ꯂꯩꯕꯅꯤ ꯏꯃꯥ ꯏꯄꯥꯅ ꯏꯟꯊꯣꯛꯂꯕ ꯐꯥꯎꯕꯗ ꯏꯁꯣꯔꯅ ꯑꯩꯈꯣꯏꯕꯨ ꯅꯨꯡꯁꯤꯗꯨꯅ ꯂꯩꯕꯁꯤ ꯑꯩꯒꯤ ꯊꯃꯣꯏ ꯃꯅꯨꯡꯗ ꯂꯩꯔꯤꯕ ꯊꯋꯥꯏꯁꯤꯗ ꯈꯪꯕ ꯉꯝꯒꯗꯕꯅꯦꯕ ꯃꯗꯨ ꯉꯝꯃꯛꯇꯕ ꯃꯇꯝꯗꯅꯦꯕ ꯑꯩꯈꯣꯏ ꯄꯨꯟꯁꯤꯁꯤꯅ ꯂꯩꯈꯥ ꯇꯥꯍꯜꯂꯤꯕꯁꯤ ꯑꯗꯨꯅ ꯑꯩꯈꯣꯏꯒꯤ ꯏꯁꯣꯔꯁꯤꯅ ꯑꯃꯨꯛꯀꯁꯨ ꯍꯥꯏ ꯃꯉꯣꯟꯗ ꯆꯪꯖꯔꯂꯕꯗꯤ ꯃꯥꯅꯁꯨ ꯂꯩꯃꯤꯟꯅꯒꯅꯤꯅ ꯍꯥꯏ ꯑꯩꯈꯣꯏꯁꯤ ꯆꯪꯖꯕ ꯑꯃꯈꯛ ꯃꯥꯒꯤ ꯃꯊꯛꯇ ꯋꯥꯈꯜ ꯂꯩꯕ ꯃꯊꯧ ꯇꯥꯏ ꯑꯩꯈꯣꯏꯅ ꯃꯇꯝ ꯈꯨꯗꯤꯡꯃꯛꯇ ꯄ꯭ꯔꯥꯊꯅꯥ ꯇꯧꯔꯤꯕ ꯍꯥꯏꯖꯔꯤꯕ ꯅꯤꯖꯔꯤꯕ ꯈꯨꯗꯤꯡꯃꯛꯁꯦ ꯑꯩꯈꯣꯏ ꯏꯁꯥꯒꯤ ꯀꯥꯟꯅꯅꯕꯒꯤꯗꯃꯛꯇ ꯑꯩꯈꯣꯏꯅ ꯅꯤꯖꯩ ꯄ꯭ꯔꯚꯨ ꯏꯁꯣꯔ ꯏꯕꯨꯡꯉꯣ ꯑꯩꯒꯤ ꯌꯨꯝ ꯁꯥꯍꯟꯕꯤꯌꯨ ꯄ꯭ꯔꯚꯨ ꯏꯄꯥ ꯏꯁꯣꯔ ꯏꯕꯨꯡꯉꯣ ꯅꯪꯗꯤ ꯇꯥꯏꯕꯪ ꯃꯥꯂꯦꯝ ꯁꯦꯝꯕꯅꯤ ꯑꯩꯒꯤ ꯏꯆꯥꯒꯤ ꯊꯕꯛꯁꯤꯃꯇꯪ ꯅꯍꯥꯛꯅ ꯑꯣꯏꯍꯟꯕꯤꯌꯨ ꯑꯩꯒꯤ ꯂꯩꯇ꯭ꯔꯤꯕ ꯑꯩꯒꯤ ꯁꯦꯟ ꯊꯨꯝ ꯃꯌꯥꯝꯁꯦ ꯏꯕꯨꯡꯉꯣ ꯅꯍꯥꯛꯅ ꯂꯩꯍꯟꯕꯤꯌꯨ ꯑꯅꯥ ꯑꯌꯦꯛ ꯂꯩꯔꯤꯕ ꯄꯨꯝꯅꯃꯛꯁꯦ ꯏꯕꯨꯡꯉꯣ ꯅꯍꯥꯛꯅ ꯀꯣꯛꯄꯤꯁꯦ ꯑꯩꯈꯣꯏ ꯍꯥꯏꯅꯕ ꯉꯥꯛꯇꯅꯦꯕ ꯑꯩꯈꯣꯏꯅ ꯑꯩꯈꯣꯏꯁꯤ ꯀꯔꯤꯒꯤꯗꯃꯛꯇ ꯑꯩꯈꯣꯏ ꯈꯟꯗꯦ ꯑꯩꯈꯣꯏ ꯃꯅꯨꯡꯗ ꯂꯩꯕ ꯊꯋꯥꯏꯁꯤ ꯍꯌꯦꯡ ꯀꯣꯟꯅ ꯀꯔꯣꯝꯗ ꯆꯠꯀꯗꯕꯅꯣ ꯍꯥꯏꯕꯁꯤ ꯑꯩꯈꯣꯏ ꯈꯟꯗꯦꯕ ꯊꯋꯥꯏꯁꯤꯒꯤ ꯑꯩꯈꯣꯏꯅ ꯆꯤꯟꯖꯥꯛ ꯄꯤꯖꯕ ꯉꯝꯗꯦꯕ ꯑꯩꯈꯣꯏꯅ ꯆꯥꯔꯤꯕ ꯆꯤꯟꯖꯥꯛꯇꯤ ꯑꯍꯥꯎ ꯑꯍꯥꯎꯕ ꯏꯂꯤꯁꯥ ꯁꯥ ꯊꯣꯡꯕ ꯉꯥ ꯊꯣꯡꯕ ꯃꯌꯥꯝ ꯆꯥꯔꯒ ꯍꯛꯆꯥꯡ ꯄꯥꯡꯒꯜ ꯐꯅꯕ ꯀꯨꯆꯨ ꯀꯨꯃꯦꯟ ꯐꯅꯕ ꯍꯤꯗꯥꯛ ꯂꯥꯡꯊꯛ ꯆꯥꯏꯕ ꯍꯣꯠꯅꯖꯩꯕ ꯑꯗꯨꯝ ꯑꯩꯈꯣꯏꯒꯤ ꯃꯅꯨꯡꯗ ꯂꯩꯕ ꯊꯋꯥꯏꯁꯤꯅ ꯍꯌꯦꯡ ꯀꯣꯟꯅ ꯂꯩꯔꯨꯒꯗꯕ ꯃꯇꯝꯗ ꯊꯋꯥꯏꯗꯨꯒ ꯀꯣꯟꯅꯒꯗꯕ ꯍꯛꯆꯥꯡꯗꯨꯒꯤ ꯑꯋꯥꯕꯗꯨ ꯑꯩꯈꯣꯏꯅ ꯈꯪꯕ ꯉꯝꯗꯦꯕ ꯑꯩꯈꯣꯏ ꯅꯣꯡꯃ ꯅꯠꯇ꯭ꯔꯒ ꯅꯣꯡꯃꯗꯤ ꯑꯩꯈꯣꯏ ꯇꯥꯏꯕꯪ ꯃꯥꯂꯦꯝꯁꯤꯗꯒꯤ ꯆꯠꯈꯤꯗꯧꯔꯕ ꯉꯥꯛꯇꯅꯤ ꯆꯍꯤ 5 ꯅꯠꯇ꯭ꯔꯒ 10 ꯅꯠꯇ꯭ꯔꯒ 20 ꯈꯛ ꯑꯩꯈꯣꯏꯅ ꯂꯩꯔꯝꯕ 50 ꯈꯛ ꯂꯩꯔꯝꯕ ꯁꯤꯒꯤ ꯃꯇꯝꯁꯤꯗ ꯑꯩꯈꯣꯏꯒꯤ ꯂꯦꯞꯍꯧꯒꯗꯕ ꯍꯌꯦꯡ ꯇꯨꯡꯗ ꯁꯤꯕꯒꯤ ꯋꯥꯡꯕꯗ ꯑꯇꯣꯞꯄ ꯁꯍꯔ ꯑꯃꯒ ꯂꯩꯔꯤꯌꯦꯕ ꯁꯤꯕꯒꯤ ꯋꯥꯡꯕꯗ ꯑꯇꯣꯞꯄ ꯁꯍꯔ ꯑꯃ ꯂꯩꯔꯕ ꯁꯤꯕꯒꯤ ꯍꯦꯛ ꯂꯣꯏꯔꯛꯄ ꯃꯇꯝꯁꯤꯗ ꯑꯩꯈꯣꯏꯒꯤ ꯊꯋꯥꯏꯒꯤ ꯄꯟꯊꯨꯡꯐꯝꯁꯤ ꯑꯅꯤꯈꯛ ꯁꯨꯃꯥꯏꯅ ꯆꯠꯄꯅꯦ ꯑꯩꯈꯣꯏ ꯑꯍꯥꯟꯕꯗ ꯁꯨꯃꯥꯏꯅ ꯁꯤ ꯊꯋꯥꯏꯁꯤ ꯆꯠꯂꯝꯃꯅꯤ ꯂꯣꯏꯔꯛꯄ ꯃꯇꯝꯗ ꯁꯨꯃꯥꯏꯅ ꯑꯅꯤ ꯊꯨꯡꯅ ꯂꯣꯡꯅ ꯆꯠꯈꯤꯗꯅ ꯑꯃꯅ ꯁꯔꯒꯔꯣꯝꯗ ꯑꯃꯅ ꯅꯣꯔꯣꯛꯂꯣꯝꯗ ꯆꯠꯈꯤꯗꯅ ꯊꯋꯥꯏꯁꯤꯅ ꯏꯕꯨꯡꯉꯣ ꯁꯦꯝꯕꯤꯕ ꯃꯥꯕꯨ ꯃꯁꯛ ꯈꯪꯍꯧꯕꯁꯤ ꯑꯩꯈꯣꯏꯅ ꯃꯊꯧ ꯇꯥꯏꯕ ꯈꯪꯕꯤꯗꯕ ꯇꯥꯔꯒꯗꯤ ꯑꯩꯈꯣꯏ ꯑꯋꯥꯕꯅꯦꯕ ꯀꯔꯤꯒꯤ ꯃꯐꯝꯅꯤ ꯃꯗꯨꯒꯤ ꯃꯐꯝꯗꯨꯒꯗꯤ ꯑꯩꯒꯤ ꯍꯛꯆꯥꯡꯁꯤ ꯍꯧꯖꯤꯛ ꯂꯩꯔꯤꯕ ꯍꯛꯆꯥꯡꯁꯤ ꯄꯤꯕꯤꯔꯔꯣই ꯁꯤꯔꯒ ꯍꯌꯦꯡ ꯀꯣꯟꯅ ꯏꯕꯨꯡꯉꯣ ꯃꯥꯅ ꯑꯩꯈꯣꯏꯕꯨ ꯂꯧꯕꯤꯕ ꯂꯥꯛꯄ ꯃꯇꯝꯗ ꯍꯌꯦꯡ ꯇꯥꯏꯕꯪ ꯃꯥꯂꯦꯝꯁꯤ ꯅꯣꯡꯃꯗꯤ ꯂꯣꯏꯈꯤꯅꯤꯀꯣ ꯑꯗꯨꯒꯤ ꯃꯇꯝꯗꯨꯗ ꯍꯌꯦꯡ ꯏꯁꯣꯔꯒꯤ ꯄ꯭ꯂꯥꯟꯒꯤ ꯃꯇꯨꯡ ꯂꯣꯏꯔꯛꯄ ꯃꯇꯝꯁꯤꯗ ꯑꯩꯈꯣꯏꯁꯨ ꯍꯧꯒꯠꯂꯛꯀꯅꯤ ꯑꯗꯩ ꯏꯁꯤꯡꯗ ꯁꯤꯈꯤꯕ ꯏꯁꯤꯡꯗ ꯑꯗꯨꯝ ꯄꯤꯊꯣꯔꯛꯀꯅꯤ ꯃꯇꯝ ꯑꯗꯨꯗ ꯑꯩꯈꯣꯏꯗ ꯂꯩꯕ ꯍꯛꯆꯥꯡꯁꯤ ꯇꯥꯏꯕꯪꯒꯤ ꯂꯩꯕꯥꯛꯀꯤ ꯍꯛꯆꯥꯡꯁꯤ ꯅꯠꯇꯕ ꯑꯇꯣꯞꯄ ꯍꯛꯆꯥꯡ ꯑꯃꯈꯛ ꯌꯥꯎꯔꯛꯀꯅꯦꯕ ꯃꯗꯨꯒꯤ ꯍꯛꯆꯥꯡ ꯑꯗꯣ ꯌꯥꯝꯅ ꯃꯔꯨꯑꯣꯏꯕ ꯍꯛꯆꯥꯡꯅꯦꯕ ꯃꯗꯨꯒꯤ ꯍꯛꯆꯥꯡ ꯑꯗꯨꯅ ꯅꯣꯔꯛꯇ ꯇꯥꯒꯗꯕ ꯃꯇꯝꯗ ꯃꯩꯒꯤ ꯃꯔꯛꯇ ꯂꯩꯒꯅꯦꯕ ꯃꯩ ꯍꯥꯏꯕꯁꯤ ꯉꯥꯏꯍꯥꯛꯇꯪ ꯆꯥꯛꯄ ꯃꯇꯝꯗ ꯇꯨꯝꯅ ꯆꯥꯛꯀꯗꯕꯅꯤ ꯑꯗꯨꯃꯛꯄꯨ ꯃꯗꯨꯒꯤ ꯃꯐꯝꯗꯨꯒ ꯂꯩꯔꯨꯒꯗꯕ ꯃꯇꯝꯗ ꯑꯩꯒꯤ ꯍꯛꯆꯥꯡ ꯑꯁꯤ ꯉꯥꯏꯍꯥꯛꯇꯪ ꯂꯩꯔꯒ ꯆꯥꯒ ꯂꯣꯏꯒꯗꯕ ꯍꯛꯆꯥꯡ ꯑꯗꯨ ꯑꯣꯏꯔꯦ ꯀꯨꯏꯅ ꯃꯗꯨꯒꯤ ꯃꯅꯨꯡꯗ ꯑꯋꯥꯕ ꯈꯥꯡꯗꯅ ꯀꯞꯇꯅ ꯃꯌꯥ ꯀꯔꯛ ꯆꯤꯛꯇꯅ ꯅꯣꯔꯣꯛꯇꯨ ꯑꯗꯨꯒ ꯂꯩꯔꯨꯒꯗꯕꯅꯦꯕ ꯆꯤꯟꯖꯥꯛ ꯍꯥꯏꯕꯗꯤ ꯀꯩꯅꯣ ꯏꯁꯣꯔꯒꯤ ꯋꯥꯍꯩꯁꯤꯡꯁꯤ ꯊꯋꯥꯏꯒꯤ ꯏꯁꯣꯔꯅꯗꯤ ꯑꯩꯈꯣꯏꯕꯨ ꯅꯨꯡꯁꯤꯕꯤꯔꯦ ꯍꯥꯏꯔꯦ ꯑꯩꯅꯗꯤ ꯅꯨꯡꯁꯤꯐꯝꯗꯨ ꯎꯠꯄ ꯉꯝꯗꯅ ꯍꯧꯖꯤꯛ ꯂꯩꯔꯤ ꯀꯔꯤꯒꯤꯅꯣ ꯏꯁꯣꯔꯗ ꯃꯁꯛ ꯈꯪꯗꯗꯅ ꯇꯧꯔꯤꯕꯅꯦꯕ ꯁꯦꯝꯕꯤꯕ ꯃꯄꯨꯗꯤ ꯏꯁꯣꯔꯗꯤ ꯑꯃꯈꯛꯇꯅꯤ ꯍꯥꯏꯔꯒ ꯑꯃꯈꯛꯁꯦ ꯀꯅꯥꯅꯣ ꯁꯤ ꯈꯪꯕ ꯉꯝꯖꯗꯦꯕ ꯃꯥꯗꯨꯕꯨ ꯄꯦꯜꯍꯟꯕꯤꯅꯕꯒꯤ ꯑꯣꯏꯕ ꯊꯕꯛꯁꯦ ꯑꯩꯈꯣꯏꯅ ꯇꯧꯖꯕ ꯉꯝꯖꯗꯦꯕ ꯀꯔꯤꯒꯤꯅꯣ ꯑꯩꯈꯣꯏꯗ ꯃꯗꯨꯒꯤ ꯃꯊꯧ ꯇꯥꯕ ꯊꯋꯥꯏꯒꯤ ꯆꯤꯟꯖꯥꯛꯁꯦ ꯑꯩꯈꯣꯏꯅ ꯐꯪꯗꯕꯅꯦꯕ ꯑꯩꯅ ꯕꯥꯏꯕꯜꯁꯦ ꯄꯥꯖꯕ ꯃꯇꯝꯗ ꯑꯩꯒꯤ ꯃꯊꯧ ꯇꯥꯕ ꯄꯣꯠ ꯄꯨꯝꯅꯃꯛ ꯂꯣꯏꯅ ꯐꯪꯉꯤ ꯕꯥꯏꯕꯜꯁꯦ ꯁꯤꯗ ꯅꯨꯡꯁꯤꯅꯕꯒꯤ ꯑꯣꯏꯔꯣ ꯃꯃꯥ ꯃꯄꯥꯒꯤ ꯃꯔꯝꯗ ꯑꯣꯏꯔꯣ ꯊꯋꯥꯏꯒꯤ ꯃꯔꯝꯗ ꯑꯣꯏꯔꯣ ꯁꯔꯒꯒꯤ ꯃꯔꯝꯗ ꯑꯣꯏꯔꯣ ꯄꯨꯝꯅꯃꯛꯁꯤ ꯁꯤꯒ ꯂꯣꯏꯅ ꯌꯥꯎꯅ ꯂꯩꯔꯝꯃꯦ ꯁꯨꯛꯇꯪ ꯄꯤꯛꯄ ꯂꯥꯏꯔꯤꯛꯇꯨꯒ ꯑꯗꯨꯛ ꯌꯥꯝ ꯁꯨꯅ ꯌꯥꯎꯔꯝꯕ ꯑꯗꯨꯃꯥꯏꯅ ꯑꯩ ꯄꯦꯟꯖꯕꯅꯦꯕ ꯑꯩꯁꯨꯀꯣ ꯑꯗꯨꯅ ꯑꯩꯈꯣꯏꯁꯨ ꯉꯁꯥꯏꯒꯤ ꯅꯣꯔꯣꯛꯀꯤꯗꯨꯗꯤ ꯍꯛꯆꯥꯡꯗꯨꯅ ꯑꯋꯥꯕ ꯃꯐꯝꯗ ꯀꯨꯏꯅ ꯇꯥꯗꯨꯅ ꯂꯩꯒꯗꯕꯅꯤ ꯑꯗꯨ ꯑꯃꯈꯛꯇꯨꯅ
sarga mafamdu chakadabani madugasu atopa hakchang ama pinabigani hojik leiriba hakchang sidi chahi kuiraga kuiragi hakchang se ahan noi thari masak phajarakte saru yam khalai sumai noi adumakpu hayeng kona sargada leirigadaba matamdadi tangoraba hakchang aikugi siraroidaba hakchang ahal oiraroidaba hakchang lamba leitaba hakchang kappal leiraroidaba adum hakchang hatpabuna khoda pinabigani madugi hakchang dugo konaraga who will glorify the God adugi matamudi isosi ba ikona maming wangna thangalaga ikon isosi ibungo nangde asengbani ibungo nangde asengbani haidana ikona kawrga ibungo ga loina duna leigane adugumba sakta madu khoi yauna nabega damakta kristan haba kangbu singpona adu khakke damakta ni khona se kana khoi nupi kana amatang yawbra angang popada wadaba amatang yawbra ate amakhakasu yengsi ꯑꯩꯈꯣꯏꯒꯤ ꯅꯤꯄꯥ ꯄꯨꯝꯅꯃꯛꯅ ꯍꯨꯃꯥꯡ ꯇꯥꯗꯅ ꯌꯣꯛꯂꯤꯕꯁꯤ ꯀꯩꯒꯤꯅꯣ ꯃꯥ ꯏꯃꯨꯡ ꯊꯥꯜꯂꯤꯕꯁꯤ ꯀꯩꯒꯤꯅꯣ ꯍꯥꯏꯕ ꯃꯇꯝꯗ ꯕꯥꯏꯕꯜꯗꯒꯤ ꯂꯣꯏꯅ ꯋꯥꯍꯩ ꯂꯥꯛꯈꯤꯕ ꯉꯥꯛꯇꯅꯤ ꯑꯩꯈꯣꯏꯅ ꯕꯥꯏꯕꯜꯕꯨ ꯏꯟꯖꯔꯕꯗꯤ ꯕꯥꯏꯕꯜꯒꯤ ꯋꯥꯍꯩꯁꯤꯕꯨ ꯏꯟꯖꯕ ꯇꯥꯔꯒꯗꯤ ꯏꯄꯥ ꯏꯄꯨꯅ ꯍꯥꯏꯔ ꯃꯗꯨ ꯑꯩꯈꯣꯏ ꯏꯟꯕꯒ ꯆꯞ ꯃꯥꯟꯅꯩ ꯀꯔꯤꯕ ꯑꯃꯠꯇ ꯑꯁꯣꯏꯕ ꯑꯃꯠꯇ ꯂꯩꯇꯦ ꯃꯔꯛꯇ ꯑꯩꯈꯣꯏ ꯑꯇꯣꯞꯄ ꯑꯣꯏꯅ ꯂꯥꯛꯆꯕꯒꯤ ꯋꯥꯅꯤ ꯃꯤꯍꯧꯅꯗꯤ ꯑꯩꯈꯣꯏ ꯃꯀꯣꯛꯇꯒꯤ ꯂꯥꯛꯄꯅꯤ ꯃꯥꯒꯤ ꯑꯁꯥꯎꯕꯒꯤ ꯋꯥꯍꯩ ꯑꯃꯈꯛ ꯀꯟꯅ ꯊꯥꯈꯤꯕꯅ ꯅꯪꯅ ꯑꯉꯥꯡ ꯄꯣꯛꯄ ꯃꯇꯝꯗ ꯆꯩꯅꯥ ꯈꯥꯅ ꯑꯉꯥꯡ ꯄꯣꯛꯀꯗꯕꯅꯤ ꯍꯥꯏꯈꯤꯕꯒꯤ ꯃꯔꯝꯅ ꯅꯨꯄꯤ ꯄꯨꯝꯅꯃꯛꯁꯦ ꯂꯣꯏꯅ ꯑꯉꯥꯡ ꯄꯣꯛꯄ ꯃꯇꯝꯗ ꯑꯩ ꯑꯣꯟꯊꯣꯛ ꯅꯨꯡꯉꯥꯏꯈ꯭ꯔꯦꯗ ꯑꯩꯅ ꯍꯥꯏ ꯀꯅꯥꯁꯨ ꯌꯥꯎꯔꯝꯃꯣꯏ ꯀꯔꯤꯒꯤꯅꯣ ꯍꯨꯃꯥꯡ ꯇꯥꯅ ꯁꯨꯔꯒ ꯅꯪ ꯆꯥꯒꯗꯕꯅꯤ ꯍꯥꯏꯗꯅ ꯏꯁꯣꯔꯒꯤ ꯋꯥꯍꯩꯅ ꯑꯩꯈꯣꯏꯗ ꯂꯩꯈꯤꯕꯅꯤ ꯑꯗꯨꯒꯤ ꯋꯥꯌꯦꯟ ꯌꯥꯎꯕ ꯂꯥꯏꯔꯤꯛꯇꯣ ꯑꯩꯈꯣꯏꯅ ꯏꯟꯖꯕꯅꯤ ꯑꯗꯨꯒꯤ ꯋꯥꯌꯦꯟ ꯌꯥꯎꯕ ꯂꯥꯏꯔꯤꯛ ꯏꯟꯕ ꯃꯇꯝ ꯏꯄꯥ ꯏꯄꯨꯅ ꯆꯠꯂꯝꯕꯗ ꯑꯩꯈꯣꯏ ꯏꯜꯂꯦ ꯍꯥꯏꯕꯅꯤ ꯑꯩꯅ ꯊꯋꯥꯏꯒꯤ ꯂꯩꯐꯝꯗꯨꯒ ꯑꯩꯈꯣꯏꯅ ꯈꯪꯖꯔꯒ ꯂꯣꯏꯔꯦ ꯑꯗꯣꯝꯅ ꯆꯠꯂꯤꯕ ꯑꯗꯨꯝ ꯆꯠꯂꯨ ꯀꯣ ꯑꯩꯒꯤ ꯊꯋꯥꯏꯒꯤ ꯂꯩꯐꯝ ꯍꯌꯦꯡ ꯑꯩꯈꯣꯏꯅ ꯁꯤꯔꯒ ꯂꯩꯕꯗꯨ ꯃꯗꯨ ꯌꯥꯝꯅ ꯃꯊꯧ ꯇꯥꯏ ꯑꯗꯨꯅ ꯑꯩꯈꯣꯏ ꯉꯁꯥꯏ ꯇꯣꯄꯤꯛꯇ ꯂꯥꯛꯄꯗꯨ ꯀꯩꯅꯣ ꯏꯁꯣꯔꯅ ꯑꯩꯈꯣꯏꯕꯨ ꯅꯨꯡꯁꯤ ꯍꯥꯏꯕꯗꯣ ꯑꯩꯈꯣꯏ ꯉꯁꯤꯒꯤ ꯑꯣꯏꯕ ꯈꯪꯃꯤꯟꯅꯕ ꯌꯥꯕ ꯇꯣꯄꯤꯛꯇꯨꯅꯦꯕ ꯏꯁꯣꯔꯅ ꯑꯩꯈꯣꯏꯕꯨ ꯅꯨꯡꯁꯤꯕꯁꯦ ꯀꯔꯤꯒꯤ ꯅꯨꯡꯁꯤꯕꯅꯣ ꯃꯍꯥꯛꯅ ꯃꯁꯥꯃꯛꯅ ꯂꯩꯕꯥꯛꯅ ꯏꯁꯤꯡꯅ ꯇꯣꯜꯂꯒ ꯃꯥꯒꯤ ꯃꯆꯥ ꯑꯣꯏꯅ ꯁꯦꯝꯕꯤꯈ꯭ꯔꯕ ꯑꯃꯅ ꯃꯆꯥ ꯀꯅꯥꯒꯨꯝꯕ ꯑꯃꯠꯇ ꯂꯩꯈꯥ ꯇꯥꯕꯁꯦ ꯄꯥꯝꯗꯦ ꯅꯣꯔꯣꯛꯇ ꯂꯩꯕ ꯍꯥꯏꯕꯁꯦ ꯃꯥꯅ ꯄꯥꯝꯗꯦ ꯅꯗ ꯂꯩꯕꯅꯤ ꯁꯔꯒ ꯃꯐꯝꯗꯨꯒ ꯅꯨꯃꯤꯠ ꯊꯥ ꯀꯔꯤꯒꯨꯝꯕ ꯑꯃꯠꯇ ꯊꯣꯛꯑꯣꯏ ꯇꯩꯃꯁꯨ ꯏꯁꯣꯔꯒꯤ ꯃꯉꯥꯜꯅ ꯉꯥꯟꯗꯨꯅ ꯂꯩꯒꯅꯤ ꯀꯔꯤꯒꯤꯅꯣ ꯍꯥꯏꯕ ꯃꯇꯝꯗ I am the light of the world and man hairame. Aidi tabung pan bagi mangal ni and hairame. Adu tadi God is light. Is sarga mapam the numit thoyaba. Sarga mapam the tha thoyaba. Tai musung with the glory of the God will shine. Isor the matik mangana mapam the lang nangan dan leganaba. Adu ge mapam madugani ahal oirabe ba haksang amamai khode yauraga. ꯑꯩꯈꯣꯏ ꯄꯨꯝꯅꯃꯛꯅ ꯄ꯭ꯔꯚꯨꯕꯨ ꯊꯧꯒꯜ ꯇꯧꯅ ꯂꯩꯒꯗꯕꯁꯦ ꯃꯗꯨ ꯌꯧꯅꯅꯕꯒꯤꯗꯃꯛꯇꯅꯤ ꯑꯣꯖꯥ ꯕꯤꯔꯆꯟꯗꯟ ꯑꯗꯣꯝꯕꯨ ꯀꯧꯔꯒ ꯍꯥꯏꯖꯔꯤꯕ ꯁꯤꯞꯁꯦ ꯑꯣꯖꯥ ꯕꯤꯔꯆꯟꯗꯟꯒꯤ ꯈꯣꯟꯖꯦꯜ ꯃꯅꯨꯡꯗ ꯂꯩꯕ ꯈꯣꯟꯖꯦꯜꯁꯦ ꯅꯈꯣꯏꯅ ꯇꯥꯗꯕ ꯌꯥꯏ ꯅꯣꯡꯃ ꯅꯈꯣꯏꯅ ꯇꯥꯔꯛꯄ ꯃꯇꯝꯗ ꯑꯣꯖꯥ ꯕꯤꯔꯆꯟꯗꯟꯁꯤ ꯀꯣꯜꯂꯒ ꯀꯛꯅꯤꯡꯕ ꯃꯇꯝ ꯑꯃ ꯂꯥꯛꯀꯅꯦꯕ ꯀꯔꯤꯒꯤꯅꯣ ꯍꯥꯏꯕ ꯃꯇꯝꯗ ꯉꯁꯤꯗꯤ ꯑꯩ ꯈꯪꯒꯗꯅ ꯑꯩ ꯊꯋꯥꯏꯒꯤ ꯂꯩꯐꯝ ꯍꯥꯏꯕꯁꯦ ꯍꯤꯡꯂꯤꯉꯩꯒꯤ ꯃꯇꯝꯗ ꯈꯪꯕ ꯃꯊꯧ ꯇꯥꯏ ꯑꯗꯨ ꯈꯪꯕ ꯃꯇꯝꯗ ꯑꯣꯖꯥ ꯕꯤꯔꯆꯟꯗꯟꯁꯦ ꯅꯪ ꯑꯗꯨꯛꯀꯤ ꯃꯇꯤꯛꯅ ꯅꯨꯡꯁꯤꯔꯛꯀꯅꯦꯕ ꯃꯗꯨ ꯌꯧꯕ ꯐꯥꯎꯕꯗꯨ ꯑꯣꯖꯥ ꯕꯤꯔꯆꯟꯗꯟꯅ ꯂꯣꯏꯅ ꯅꯨꯡꯉꯥꯏ ꯑꯗꯨꯅ ꯑꯩꯈꯣꯏꯅ ꯋꯥꯍꯩꯗꯨ ꯀꯥꯎꯔꯁꯤ ꯏꯁꯣꯔꯅ ꯑꯩꯈꯣꯏꯕꯨ ꯅꯨꯡꯁꯤ ꯍꯥꯏꯕꯁꯤ ꯑꯩꯈꯣꯏꯅ ꯈꯪꯁꯦꯕ ꯑꯔꯣꯏꯕꯗ ꯑꯃꯇꯪ ꯄꯥꯔꯒ ꯃꯇꯝꯁꯨ ꯑꯣꯖꯥꯅ ꯑꯃꯨꯛ ꯂꯧꯒꯗꯕꯅꯤꯅ ꯕꯥꯏꯕꯜꯗ ꯈ꯭ꯋꯥꯏꯗꯒꯤ ꯏꯔꯣꯏ ꯂꯣꯏꯕ ꯂꯥꯏꯔꯤꯛ ꯑꯃ ꯂꯩ ꯐꯣꯡꯗꯣꯛꯄꯤꯕ ꯍꯥꯏꯅ ꯂꯩ ꯐꯣꯡꯗꯣꯛꯄꯤꯕ ꯍꯥꯏꯕ ꯂꯥꯏꯔꯤꯛꯁꯦ ꯁꯔꯒꯒꯤ ꯃꯔꯝꯗ ꯍꯌꯦꯡ ꯀꯣꯟꯅ ꯀꯃꯥꯏꯅ ꯇꯧꯒꯗꯕ ꯇꯥꯏꯕꯪ ꯃꯥꯂꯦꯝꯁꯤꯡ ꯂꯣꯏꯔꯛꯄ ꯃꯇꯝꯗ ꯀꯃꯥꯏꯅ ꯇꯧꯔꯛꯀꯗꯕ ꯑꯩꯈꯣꯏꯅ ꯇꯧꯔꯤꯕ ꯊꯕꯛ ꯃꯌꯥꯝꯁꯤ ꯂꯣꯟꯅ ꯊꯨꯝꯅ ꯃꯌꯥꯝ ꯑꯃ ꯇꯧꯔꯤ ꯐꯤꯅ ꯀꯨꯞꯁꯜꯂꯒ ꯌꯨꯝ ꯊꯣꯡ ꯂꯣꯟꯁꯜꯂꯒ ꯅꯠꯇ꯭ꯔꯒ ꯀꯔꯤꯒꯨꯝꯕ ꯑꯃꯗ ꯐꯠꯇꯕ ꯃꯌꯥꯝ ꯑꯩꯈꯣꯏꯅ ꯇꯧꯔꯤ ꯇꯩꯃꯁꯨꯡ ꯏꯁꯣꯔꯗꯤ ꯀꯩꯗꯧꯔꯤ God is omnipresent, God is omniscient, God can see everywhere ꯍꯥꯏꯕꯅꯤ ꯏꯁꯣꯔꯗꯤ ꯄꯨꯝꯅꯃꯛꯄꯨ ꯏꯈꯪ ꯈꯪꯕꯤꯕꯅꯤ ꯏꯁꯣꯔꯗꯤ ꯄꯨꯝꯅꯃꯛꯄꯨ ꯏꯎ ꯎꯕꯤꯕꯅꯤ ꯏꯁꯤꯡ ꯃꯅꯨꯡꯗ ꯂꯩꯔꯕꯁꯨ ꯑꯋꯥꯡꯕ ꯑꯇꯤꯌꯥꯗ ꯀꯥꯔꯕꯁꯨ ꯑꯗꯣꯝꯅ ꯊꯣꯡ ꯄꯨꯝꯅꯃꯛ ꯂꯣꯟꯁꯤ ꯂꯩ ꯇꯥꯔꯁꯨ ꯏꯁꯣꯔꯗꯤ ꯃꯐꯝ ꯄꯨꯝꯅꯃꯛꯇ ꯂꯩ ꯑꯗꯨꯅ ꯅꯪꯅ ꯂꯣꯟꯅ ꯇꯧꯔꯤꯕ ꯊꯕꯛꯇꯣ ꯍꯌꯦꯡ ꯐꯣꯡꯅ ꯃꯤꯒꯤ ꯃꯃꯥꯡꯗ ꯅꯪꯉꯣꯟꯗ ꯃꯅꯥ ꯄꯤꯕꯒꯤꯗꯃꯛꯇ ꯅꯪꯉꯣꯟꯗ ꯆꯩꯔꯥꯛ ꯄꯤꯔꯛꯀꯅꯤ ꯑꯩꯅ ꯉꯁꯤ ꯂꯣꯟꯅ ꯐꯠꯇꯕ ꯊꯕꯛ ꯇꯧꯔꯨꯕꯁꯦ ꯍꯌꯦꯡ ꯋꯥꯌꯦꯟꯕ ꯍꯥꯏꯗꯅ ꯃꯇꯝ ꯂꯩ ꯋꯥꯌꯦꯟꯕꯒꯤ ꯃꯇꯝ ꯂꯥꯛꯄꯅ ꯑꯩꯅ ꯐꯣꯡꯅ ꯑꯩꯉꯣꯟꯗ ꯃꯥꯅ ꯆꯩꯔꯥꯛ ꯄꯤꯔꯛꯀꯅꯦꯕ ꯍꯧꯖꯤꯛ ꯇꯥꯏꯕꯪ ꯃꯥꯂꯦꯝꯁꯤꯗ ꯑꯩꯈꯣꯏꯅ ꯀꯅꯥꯒꯨꯝꯕ ꯑꯃꯅ ꯂꯥꯟꯅ ꯊꯕꯛ ꯇꯧꯕ ꯃꯇꯝꯗ ꯀꯣꯔꯠꯇ ꯄꯨꯈꯠꯂꯒ ꯀꯣꯔꯠꯀꯤ ꯖꯁꯅ ꯅꯪ ꯁꯤꯕꯒꯤ ꯆꯩꯔꯥꯛ ꯄꯤꯔꯕꯅꯤ ꯐꯥꯁꯤ ꯇꯧꯒꯗꯕꯅꯤ ꯅꯪꯅ ꯖꯦꯜꯗ ꯆꯍꯤ 10 ꯂꯩꯒꯗꯕꯅꯤ ꯍꯥꯏꯕ ꯋꯥꯌꯦꯟ ꯄꯤꯔꯤꯕꯅꯤ ꯑꯩꯈꯣꯏꯅ ꯇꯥꯏꯕꯪꯗ ꯂꯩꯔꯤꯉꯩ ꯃꯇꯝꯁꯤꯗꯁꯨ ꯑꯩꯈꯣꯏꯅ ꯁꯨꯔꯤꯕ ꯆꯠꯂꯤꯕ ꯃꯌꯥꯝꯁꯤꯡꯁꯦ ꯃꯁꯤ God is looking over us all the time ꯏꯁꯣꯔꯅ ꯑꯩꯈꯣꯏ ꯄꯨꯝꯅꯃꯛꯁꯦ ꯃꯇꯝ ꯆꯨꯞꯄꯗ ꯌꯦꯡꯗꯨꯅ ꯂꯩꯔꯤꯕꯅꯤ one day ꯅꯣꯡꯃꯗꯤ ꯑꯩꯈꯣꯏꯅ ꯏꯁꯣꯔꯒꯤ ꯃꯃꯥꯡꯗ ꯂꯦꯞꯄ ꯃꯇꯝꯗ ꯅꯪꯅ ꯑꯁꯤ ꯃꯇꯝꯁꯤꯗ ꯅꯪꯒꯤ ꯅꯃꯤꯠꯇ ꯈꯨꯗꯛꯇ ꯎꯍꯜꯂꯛꯀꯅꯤ ꯅꯪꯅ ꯇꯧꯈꯤꯕ ꯄꯥꯞ ꯃꯌꯥꯝꯁꯤꯡꯗꯣ ꯃꯗꯨꯒꯤ ꯄꯥꯞꯇꯨ ꯎꯔꯛꯄ ꯃꯇꯝꯗ ꯅꯁꯥꯅ ꯐꯥꯎꯕꯗ ꯑꯩ ꯏꯁꯥꯁꯦ ꯑꯆꯨꯛ ꯐꯠꯂꯝꯗꯕ ꯑꯣꯏꯔꯦ ꯈꯜꯂꯛꯀꯅꯦꯕ
ꯐꯠꯇꯕꯗꯨꯇꯪ ꯇꯧꯗꯅꯕꯒꯤꯗꯃꯛꯇꯅꯤ ꯑꯩꯈꯣꯏ ꯈ꯭ꯔꯤꯁꯇꯥꯟꯁꯤꯡꯁꯨ ꯍꯣꯠꯅꯔꯤꯕꯁꯤ ꯑꯗꯨ ꯈꯛꯇꯒꯤꯗꯃꯛꯇꯅꯤ ꯀꯅꯥꯁꯨ ꯀꯔꯤꯁꯨ ꯑꯩꯈꯣꯏꯅ ꯍꯣꯠꯅꯖꯕ ꯀꯔꯤꯝꯇ ꯂꯩꯇꯦ ꯑꯩꯒꯤ ꯏꯄꯥ ꯆꯍꯤ 34 ꯁꯨꯔꯦ ꯃꯥꯕꯨꯁꯨ ꯑꯩꯅ ꯄ꯭ꯔꯚꯨ ꯖꯤꯁꯨ ꯈ꯭ꯔꯤꯁꯇꯒꯤ ꯂꯝꯕꯤꯁꯦ ꯈꯪꯖꯅꯕꯒꯤꯗꯃꯛꯇ ꯍꯥꯏꯔꯤꯁꯦ ꯀꯔꯤꯒꯤꯅꯣ ꯍꯥꯏꯕ ꯃꯇꯝꯗ ꯍꯌꯦꯡ ꯑꯩꯈꯣꯏꯅ ꯁꯤꯔꯒ ꯃꯉꯣꯟꯗ ꯅꯪꯒꯗꯕ ꯑꯋꯥꯕꯗꯣ ꯑꯩꯅ ꯍꯧꯖꯤꯛꯇꯤ ꯍꯦꯟꯅ ꯈꯪꯕ ꯉꯝꯃꯦꯕ ꯃꯗꯨ ꯅꯪꯍꯟꯅꯤꯡꯗꯕꯒꯤꯗꯃꯛꯇꯅꯤ ꯃꯆꯥ ꯃꯌꯥꯝ ꯄꯣꯛꯄꯗ ꯃꯆꯥ ꯃꯌꯥꯝꯕꯨ ꯑꯋꯥꯕ ꯀꯌꯥ ꯇꯧꯔꯒ ꯑꯩꯈꯣꯏ ꯏꯃꯥꯁꯦ ꯑꯩꯈꯣꯏꯕꯨ ꯌꯣꯛꯄꯤꯕ ꯃꯇꯝꯗ ꯏꯁꯤꯡꯅ ꯁꯨꯝ ꯌꯧꯔꯛꯏꯁꯤ ꯅꯨꯡꯐꯧ ꯇꯨꯔꯦꯟꯁꯤꯗ ꯃꯀꯣꯛꯇ ꯐꯧꯁꯤ ꯁꯪꯕꯥꯏ ꯑꯃ ꯕꯣꯔꯥ ꯍꯥꯞꯄꯒ ꯑꯩꯈꯣꯏꯕꯨ ꯌꯣꯛꯄꯤꯔꯛꯄ ꯊꯥꯈꯤꯕ ꯏꯃꯥꯅꯤ ꯏꯄꯥꯅꯤ ꯑꯗꯨꯝꯕ ꯏꯃꯥꯗꯣ ꯇꯥꯏꯕꯪꯗ ꯋꯥꯅ ꯑꯩꯈꯣꯏꯕꯨ ꯌꯣꯛꯄꯤꯔꯝꯃꯒ ꯁꯤꯈ꯭ꯔꯕꯅꯤ ꯑꯗꯨꯕꯨ ꯏꯁꯣꯔ ꯃꯁꯛ ꯈꯪꯅꯁꯤ ꯍꯌꯦꯡ ꯀꯣꯟꯅ ꯃꯥ ꯀꯃꯥꯏꯅ ꯂꯩꯔꯝꯒꯗꯕ ꯑꯩꯁꯤ ꯈꯪꯕ ꯋꯥꯏ ꯑꯩ ꯀꯞꯄꯦ ꯑꯩ ꯏꯄꯥꯕꯨꯁꯨ ꯑꯩꯅ ꯀꯞꯄꯦꯕ ꯃꯗꯨꯅ I have to repay to the God with our heartily love ꯑꯩꯅꯁꯨ ꯏꯁꯣꯔꯗ ꯑꯩꯒꯤ ꯊꯃꯣꯏ ꯁꯦꯡꯅ ꯅꯨꯡꯁꯤꯕꯁꯤ ꯎꯠꯀꯗꯕꯅꯤ ꯏꯁꯣꯔꯗ ꯀꯔꯤꯒꯤꯅꯣ ꯄ꯭ꯔꯚꯨꯅ ꯍꯥꯏꯔꯝꯃꯤ ꯌꯤꯁꯨ ꯈ꯭ꯔꯤꯁꯇꯅ ꯍꯥꯏꯔꯝꯃꯤ ꯑꯩꯗꯤ ꯂꯝꯕꯤ ꯑꯗꯨꯅꯤ ꯑꯩꯗꯤ ꯑꯆꯨꯝꯕ ꯑꯗꯨꯅꯤ ꯑꯩꯗꯤ ꯍꯤꯡꯕ ꯑꯗꯨꯅꯤ I am the way the truth and the life ꯑꯅ ꯍꯥꯏꯔꯝꯃꯦꯕ ꯋꯦ ꯍꯥꯏꯕꯗꯤ ꯀꯩꯅꯣ ꯂꯝꯕꯤꯅꯤ ꯁꯔꯒ ꯌꯧꯕꯒꯤ ꯂꯝꯕꯤ ꯑꯩꯅ ꯇꯥꯛꯄꯤꯔꯤꯕꯁꯦ ꯑꯁꯤꯒꯤ ꯂꯝꯕꯤ ꯑꯗꯨꯅꯤ I am the truth ꯑꯩꯅ ꯍꯥꯏꯔꯤꯕꯁꯤ ꯑꯆꯨꯝꯕꯅꯤ ꯑꯔꯥꯟꯕ ꯑꯃꯠꯇ ꯌꯥꯎꯗꯦ I am ꯍꯤꯡꯕꯗꯨꯅꯤ ꯄ꯭ꯔꯚꯨ ꯌꯤꯁꯨ ꯈ꯭ꯔꯤꯁꯇꯅ ꯍꯥꯏꯔꯝꯃꯤ I am the Alpha and Omega I am the beginning and the end I am the first and last and hꯥꯏꯔꯝꯃꯤ ꯑꯩꯗꯤ ꯑꯍꯧꯕ ꯑꯗꯨꯅꯤ ꯑꯩꯗꯤ ꯑꯔꯣꯏꯕ ꯑꯗꯨꯅꯤ ꯃꯥ ꯍꯥꯏꯔꯝꯃꯤ ꯑꯩꯈꯣꯏꯅꯗꯤ ꯌꯤꯁꯨ ꯈ꯭ꯔꯤꯁꯇꯗ ꯉꯔꯥꯡꯇ ꯂꯥꯛꯄ ꯑꯗꯨꯃꯥꯏꯅ 2025ꯒꯤ ꯃꯃꯥꯡꯗ ꯂꯥꯛꯄ ꯑꯗꯨꯃꯥꯏꯅ 24 ꯃꯃꯥꯡꯗ ꯂꯥꯛꯈꯤꯕ ꯑꯗꯨꯃꯥꯏꯅ ꯈꯜꯂꯦꯕ ꯑꯗꯨꯕꯨ ꯌꯤꯁꯨ ꯈ꯭ꯔꯤꯁꯇꯅ ꯍꯥꯏ ꯑꯩꯗꯤ ꯑꯍꯧꯕ ꯑꯗꯨꯅꯤ ꯑꯩꯗꯤ ꯑꯔꯣꯏꯕ ꯑꯗꯨꯅꯤ ꯌꯦꯡꯉꯨ ꯅꯈꯣꯏꯅꯗꯤ ꯑꯩꯕꯨ ꯍꯥꯠꯄꯤꯔꯦ ꯍꯥꯏ ꯑꯩꯗꯤ ꯍꯧꯖꯤꯛꯁꯨ ꯑꯩ ꯍꯤꯡꯂꯤ ꯅꯈꯣꯏ ꯄꯨꯝꯅꯃꯛꯀꯤ ꯁꯤꯕꯒꯤ ꯁꯣꯖꯩ ꯄꯨꯝꯅꯃꯛ ꯍꯥꯏꯕꯗꯤ ꯆꯥꯕꯤ ꯄꯨꯝꯅꯃꯛ ꯑꯩꯒꯤ ꯈꯨꯠꯇ ꯂꯩ ꯍꯥꯏꯅ ꯃꯥꯅ ꯍꯥꯏꯕꯅꯤ ꯑꯇꯤꯌꯥꯁꯤꯒꯤ ꯃꯈꯥꯗ ꯀꯅꯥꯒꯨꯝꯕ ꯃꯃꯤꯡ ꯑꯃꯈꯛꯇ ꯐꯥꯎꯕꯗ ꯉꯁꯤ ꯐꯥꯎꯕꯗ ꯊꯣꯛꯈꯤꯗ꯭ꯔꯤ ꯅꯈꯣꯏꯕꯨ ꯑꯔꯥꯟ ꯈꯨꯕꯝ ꯄꯤꯕꯤꯅꯕꯒꯤꯗꯃꯛꯇ ꯑꯔꯥꯟ ꯈꯨꯕꯝ ꯑꯔꯣꯏꯕꯒꯤ ꯑꯃꯇꯪ ꯄꯥꯜꯂꯤ ꯌꯦꯡꯁꯤ ꯌꯦꯡꯉꯨ ꯑꯩꯅ ꯊꯣꯡꯗ ꯂꯦꯞꯂꯤ ꯑꯃꯁꯨꯡ ꯊꯣꯡ ꯊꯤꯜꯂꯤ ꯀꯅꯥꯒꯨꯝꯕꯅ ꯑꯩꯒꯤ ꯈꯣꯟꯖꯦꯜ ꯇꯥꯗ ꯊꯣꯡ ꯍꯥꯡꯂꯕꯗꯤ ꯑꯩꯅ ꯃꯉꯣꯟꯗ ꯆꯥꯒꯅꯤ ꯑꯗꯨꯒ ꯃꯍꯥꯛꯅ ꯆꯥꯃꯤꯟꯅꯒꯅꯤ ꯑꯃꯁꯨꯡ ꯃꯍꯥꯛꯅ ꯑꯩꯒ ꯆꯥꯃꯤꯟꯅꯒꯅꯤ ꯍꯥꯏꯕꯅꯤ ꯌꯤꯁꯨ ꯈ꯭ꯔꯤꯁꯇꯅ ꯑꯗꯣꯝꯒꯤ ꯊꯃꯣꯏꯒꯤ ꯊꯣꯡꯗ ꯁꯨꯃꯥꯏꯅ ꯇꯛ ꯐꯨꯔꯛꯄ ꯃꯇꯝꯗ ꯌꯤꯁꯨ ꯈ꯭ꯔꯤꯁꯇꯒꯤ ꯋꯥꯈꯜ ꯂꯥꯛꯄ ꯃꯇꯝꯗ ꯏꯕꯨꯡꯉꯣ ꯃꯥꯒꯤ ꯋꯥꯈꯜ ꯂꯥꯛꯄ ꯃꯇꯝꯗ ꯑꯗꯣꯝꯅ ꯊꯣꯡ ꯍꯥꯡꯗꯣꯛꯄꯤꯔꯒ ꯏꯕꯨꯡꯉꯣ ꯃꯥꯕꯨ ꯀꯧꯁꯤꯟꯖꯒꯗꯕꯅꯤ ꯑꯗꯨꯅ ꯑꯗꯣꯝꯒꯤ ꯏꯃꯨꯡꯗꯁꯨ ꯑꯗꯣꯝꯒꯤ ꯊꯃꯣꯏꯗꯁꯨ ꯄꯨꯝꯅꯃꯛ ꯍꯥꯡꯗꯣꯛꯇꯨꯅ ꯂꯩꯕ ꯃꯇꯝꯗ ꯏꯕꯨꯡꯉꯣ ꯃꯥꯅ ꯍꯔꯥꯎꯅ ꯆꯪꯃꯤꯟꯅꯒꯅꯤ ꯆꯥꯃꯤꯟꯅꯒꯅꯤ ꯊꯛꯃꯤꯟꯅꯒꯅꯤ ꯂꯩꯃꯤꯟꯅꯒꯅꯤ ꯏꯁꯣꯔꯅ ꯂꯩꯕ ꯃꯐꯝꯗꯨꯗꯗꯤ ꯅꯪꯒꯤ ꯏꯃꯨꯡꯗ ꯈꯜꯂꯝꯕ ꯋꯥꯈꯜ ꯄꯨꯝꯅꯃꯛ ꯂꯣꯏꯅꯃꯛ ꯑꯐꯕꯅ ꯊꯟꯕ ꯃꯉꯥꯟꯒꯤ ꯄꯨꯟꯁꯤ ꯑꯃꯗ ꯂꯥꯛꯄ ꯉꯝꯒꯅꯦꯕ ꯑꯗꯨ ꯏꯁꯣꯔꯅ ꯑꯩꯈꯣꯏꯕꯨ ꯅꯨꯡꯁꯤ ꯍꯥꯏꯕꯁꯦ ꯑꯩꯈꯣꯏ ꯉꯁꯤꯗ ꯀꯥꯎꯔꯁꯤ ꯏꯁꯣꯔꯅ ꯑꯩꯕꯨ ꯅꯨꯡꯁꯤ God loves me and God loves your husband God loves your children God loves each and everyone here in this world ꯄ꯭ꯔꯤꯊꯤꯕꯤꯗ ꯂꯩꯔꯤꯕ ꯈꯨꯗꯤꯡꯃꯛꯁꯦ ꯃꯥꯅ ꯅꯨꯡꯁꯤꯗꯨꯅꯇ ꯂꯩꯕꯅꯦꯕ ꯅꯪꯒꯤ ꯅꯃꯥꯅ ꯅꯪꯒꯤ ꯅꯄꯥꯅ ꯅꯪꯒꯤ ꯀꯩꯔꯣꯜ ꯂꯩꯀꯥꯏꯅ ꯏꯟꯊꯣꯛꯇꯅ ꯅꯪꯒꯤ ꯂꯩꯐꯝ ꯂꯩꯇ꯭ꯔꯕ ꯐꯥꯎꯕꯗ ꯏꯁꯣꯔꯅꯗꯤ ꯅꯪꯕꯨ ꯂꯩꯐꯝ ꯄꯤꯕꯤꯒꯅꯦꯕ ꯑꯗꯨꯒꯨꯝꯕ ꯏꯁꯣꯔ ꯑꯗꯨ ꯑꯩꯈꯣꯏꯒꯤ ꯏꯁꯣꯔ ꯑꯗꯨꯅꯤ ꯄ꯭ꯔꯚꯨ ꯖꯤꯁꯨ ꯈ꯭ꯔꯤꯁꯇ ꯃꯌꯥꯝꯅꯗꯤ ꯍꯥꯏꯕꯤꯕꯅꯤ ꯃꯥꯁꯤ ꯍꯥꯠꯄꯤꯈ꯭ꯔꯦ ꯀ꯭ꯔꯣꯁꯇ ꯄꯥꯡꯇꯤꯒ ꯃꯥ ꯍꯥꯠꯄꯤꯈ꯭ꯔꯦ ꯑꯗꯨꯃꯛꯄꯨ ꯃꯥꯁꯤ ꯏꯁꯣꯔ ꯍꯥꯏꯕꯁꯤꯗꯤ ꯀꯩꯅꯣ ꯑꯩꯈꯣꯏꯅ ꯄ꯭ꯔꯚꯨ ꯖꯤꯁꯨ ꯈ꯭ꯔꯤꯁꯇ ꯊꯥꯖꯔꯤꯁꯤ ꯀꯔꯤꯒꯤꯅꯣ ꯍꯥꯏꯕ ꯃꯇꯝꯗ ꯏꯁꯣꯔ ꯍꯥꯏꯕꯗꯤ ꯍꯤꯡꯕꯅꯤ ꯏꯁꯣꯔ ꯍꯥꯏꯕꯗꯤ ꯁꯤꯕ ꯌꯥꯗꯦ ꯍꯥꯏꯕꯗꯨ ꯑꯩꯈꯣꯏ ꯊꯥꯖꯩ ꯀꯔꯤꯒꯤꯅꯣ ꯃꯥꯅ ꯅꯨꯃꯤꯠ ꯍꯨꯝꯅꯤ ꯁꯨꯃꯥꯏꯅ ꯁꯤꯈ꯭ꯔꯦ ꯀ꯭ꯔꯣꯁꯇ ꯄꯥꯡ ꯇꯤꯡꯉ ꯁꯤꯕ ꯃꯇꯝꯗ ꯅꯨꯃꯤꯠ ꯍꯨꯝꯅꯤ ꯁꯨꯔꯒ ꯃꯥ ꯍꯤꯡꯒꯠꯂꯤꯕ ꯍꯤꯡꯕꯗꯨꯅꯁꯨ ꯂꯣꯏꯗꯦ ꯅꯨꯃꯤꯠ 90ꯅꯤ ꯃꯌꯥꯝꯗ ꯂꯩꯃꯤꯟꯅꯔꯝꯃꯤꯅꯤ ꯑꯗꯨꯅ ꯏꯁꯣꯔ ꯑꯍꯤꯡꯕꯅꯤ ꯍꯥꯏꯕꯗꯣ ꯇꯥꯛꯑꯝꯃꯤ ꯑꯗꯨꯒꯤ ꯃꯊꯛꯇ ꯑꯃꯨꯛꯀꯁꯨ ꯑꯩꯈꯣꯏ ꯁꯨꯃꯥꯏꯅ ꯃꯌꯥꯝ ꯂꯩꯔꯤ ꯁꯨꯃꯥꯏꯅ ꯂꯩꯔꯤꯉꯩ ꯃꯊꯛꯇ ꯇꯞꯅ ꯇꯧꯔꯒ ꯀꯥꯈꯠꯈꯤꯕꯅꯤ ꯑꯩꯒꯤ ꯋꯥ ꯄꯥꯎꯁꯦ ꯅꯈꯣꯏꯅ ꯄ꯭ꯔꯤꯊꯤꯕꯤ ꯃꯥꯂꯦꯝ ꯈꯨꯗꯤꯡꯃꯛꯇ ꯁꯟꯗꯣꯛꯎ ꯊꯥꯖꯕ ꯈꯨꯗꯤꯡꯃꯛꯇꯣ ꯍꯌꯦꯡ ꯀꯟꯕꯤꯕ ꯐꯪꯒꯅꯤ ꯀꯟꯕꯤꯕꯒꯤꯗꯃꯛꯇꯅꯤ ꯌꯦꯡꯉꯨ ꯑꯩꯈꯣꯏꯅ ꯍꯣꯠꯅꯖꯔꯤꯕ ꯈꯖꯤꯛ ꯈꯔꯥꯛꯇꯪ ꯑꯩꯈꯣꯏꯅ ꯇꯧꯖꯕꯁꯤꯒ ꯌꯦꯡꯉꯨ ꯍꯛꯆꯥꯡ ꯄꯥꯡꯒꯜ ꯐꯅ ꯑꯩꯈꯣꯏꯅ ꯄꯤꯕꯤꯅ ꯉꯁꯤ ꯁꯨꯃꯥꯏꯅ ꯎꯅꯕ ꯐꯪꯉꯤꯁꯤ ꯂꯥꯏꯕꯛ ꯐꯈ꯭ꯔ ꯄꯣꯠꯅꯦꯕ ꯑꯩꯈꯣꯏꯁꯨ ꯀꯣ ꯐꯠꯇꯦ ꯀꯅꯥꯁꯨ ꯍꯥꯏꯕ ꯌꯥꯗे ꯂꯣꯏ ꯄꯨꯝꯅꯃꯛ ꯐꯩ ꯈꯪꯖꯗꯗꯅ ꯇꯧꯕꯅꯤ ꯑꯩꯒꯤ ꯏꯃꯥꯗ ꯌꯥꯝ ꯅꯨꯡꯁꯤ ꯑꯩꯅ ꯈ꯭ꯔꯤꯁꯇꯥꯟ ꯑꯣꯏꯔꯛꯄ ꯃꯇꯝꯗ ꯏꯃꯥꯅ ꯑꯩꯕꯨ ꯌꯥꯝꯅ ꯆꯩ ꯈꯪꯖꯗꯗꯅ ꯇꯧꯖꯕꯅꯤ ꯑꯗꯨꯅ ꯍꯧꯖꯤꯛ ꯏꯄꯥꯁꯤ ꯃꯥꯅ ꯄꯨꯛꯅꯤꯡ ꯅꯥꯔꯛꯄ ꯃꯇꯝꯗ ꯄꯨꯛꯅꯤꯡ ꯋꯥꯔꯛꯄ ꯃꯇꯝꯗ ꯃꯆꯥ ꯅꯪ ꯑꯝꯇꯪ ꯂꯥꯎꯅ ꯄ꯭ꯔꯥꯊꯅꯥ ꯇꯧꯔꯣ ꯍꯧꯖꯤꯛ ꯀꯧꯔꯛꯏꯕ ꯃꯗꯨꯒ ꯊꯃꯣꯏꯗ ꯃꯉꯣꯟꯗ ꯂꯩ ꯃꯗꯨꯒ ꯊꯃꯣꯏꯗꯨꯅꯦꯕ ꯑꯩꯅ ꯃꯌꯥꯝꯗ ꯂꯩꯍꯟꯅꯤꯡꯉꯤꯁꯦ ꯅꯪꯅ ꯏꯁꯣꯔꯅ ꯄꯥꯝꯗꯦ God wants your heart God wants your soul ꯏꯁꯣꯔꯅ ꯄꯥꯝꯕꯁꯦ ꯅꯪꯒꯤ ꯊꯋꯥꯏ ꯅꯪꯒꯤ ꯊꯃꯣꯏꯗꯣ ꯄꯥꯝꯃꯤ God wants your heart God wants your soul ꯏꯁꯣꯔꯅ ꯅꯪꯒꯤ ꯊꯃꯣꯏꯁꯦ ꯅꯨꯡꯁꯤ ꯑꯗꯨꯒꯤꯗꯃꯛꯇꯅꯤ why God loves us ꯏꯁꯣꯔꯅ ꯑꯩꯈꯣꯏꯕꯨ ꯁꯦꯝꯕꯤꯕꯁꯤ ꯃꯔꯝꯅ ꯃꯥꯅ ꯅꯨꯡꯁꯤꯔꯤ ꯀꯔꯤꯒꯤ ꯅꯨꯡꯁꯤꯔꯤ ꯅꯪꯒꯤ ꯊꯋꯥꯏꯗ ꯅꯪꯉꯣꯟꯗ ꯄꯤꯈ꯭ꯔꯤꯕ ꯉꯁꯥꯏꯒꯤ ꯀꯥꯝꯁꯤꯜꯂꯒ ꯄꯤꯈ꯭ꯔꯤꯕ ꯊꯋꯥꯏꯗꯣ ꯃꯗꯨ ꯃꯥꯅ ꯑꯗꯨꯛꯀꯤ ꯃꯇꯤꯛ ꯅꯨꯡꯁꯤꯌꯦꯕ ꯑꯗꯨꯛꯀꯤ ꯃꯇꯤꯛ ꯅꯨꯡꯁꯤꯕꯗꯨꯅ ꯃꯔꯝ ꯑꯣꯏꯔꯒ ꯅꯪꯕꯨ ꯑꯃꯥꯡꯕꯗ ꯇꯥꯈꯤꯗ꯭ꯔꯥ ꯍꯥꯏꯕꯁꯤ ꯈꯟꯕꯒꯤꯗꯃꯛꯇ ꯃꯥꯅ ꯑꯗꯨꯛꯀꯤ ꯅꯨꯡꯁꯤꯕꯅꯤ ꯑꯗꯨ ꯑꯩꯈꯣꯏ ꯃꯌꯥꯝ ꯄꯨꯝꯅꯃꯛꯅ ꯇꯥꯔꯕ ꯈꯨꯗꯤꯡꯒꯤ ꯃꯐꯝꯗ
ꯇꯦꯜꯂꯕ ꯋꯥꯍꯩꯁꯤꯅ ꯏꯁꯣꯔꯒꯤ ꯕꯣꯔ ꯐꯪꯕ ꯑꯣꯏꯁꯅꯨ, ꯈꯜꯂꯝꯗꯕ ꯈꯨꯗꯤꯡꯃꯛ ꯈꯜꯂꯛꯄ ꯉꯝꯕ ꯑꯣꯏꯁꯅꯨ, ꯅꯧꯅ ꯃꯇꯣꯟ ꯆꯣꯡꯉꯛꯄ ꯑꯣꯏꯁꯅꯨ ꯀꯣ. ꯑꯗꯨꯅ ꯑꯩ ꯄ꯭ꯔꯥꯊꯅꯥ ꯑꯃꯇꯪ ꯇꯧꯒꯦ, ꯃꯌꯥꯝ ꯄꯨꯟꯅ ꯑꯃꯇꯪ ꯂꯦꯞꯈꯠꯄꯤꯁꯤ. ꯑꯗꯨꯒ ꯑꯩꯈꯣꯏ ꯃꯇꯝꯁꯤ ꯑꯩꯈꯣꯏ ꯑꯣꯖꯥ ꯕꯤꯔꯆꯟꯗ꯭ꯔꯗ ꯁꯤꯟꯅꯖꯁꯤ. ꯑꯩꯈꯣꯏ ꯃꯌꯥꯝ ꯄꯨꯝꯅꯃꯛꯅ ꯃꯤꯠ ꯎꯏꯁꯟꯁꯤ, ꯀꯅꯥꯒꯨꯝꯕ ꯑꯃꯠꯇꯅ ꯃꯤꯠ ꯄꯥꯡꯊꯣꯛꯄꯤꯔꯛꯀꯅꯨ. ꯍꯜꯂꯦꯂꯨꯌꯥ, ꯄ꯭ꯔꯚꯨ ꯏꯄꯥ ꯏꯁꯣꯔ. ꯀꯅꯥꯒꯨꯝꯕ ꯑꯃꯠꯇꯅ ꯃꯤꯠ ꯑꯃꯠꯇ ꯄꯥꯡꯊꯣꯛꯄꯤꯔꯛꯀꯅꯨ. ꯑꯗꯣꯝꯒꯤ ꯊꯃꯣꯏꯗ ꯌꯥꯝꯅ ꯆꯦꯠꯅ ꯂꯣꯜꯂꯒ ꯊꯝꯈ꯭ꯔꯕ ꯊꯥꯖꯕꯒꯤ ꯂꯝꯕꯤꯁꯤ ꯉꯁꯤꯒꯤ ꯅꯨꯃꯤꯠ ꯑꯁꯤꯗ ꯍꯥꯡꯗꯣꯛꯄꯤꯌꯨ. ꯏꯁꯣꯔꯒꯤ ꯂꯝꯕꯤ ꯊꯤꯕꯤꯌꯨ, ꯏꯁꯣꯔꯒꯤ ꯂꯝꯕꯤ ꯊꯤꯕꯤꯌꯨ. ꯑꯩꯈꯣꯏꯅ ꯕꯤꯔꯆꯟꯗ꯭ꯔ ꯑꯩꯈꯣꯏ ꯁꯨꯃꯥꯏꯅ ꯋꯥ ꯉꯥꯡꯉꯤꯕꯁꯦ, ꯖꯤꯁꯨ ꯅꯪꯕꯨ ꯀꯅꯥꯅꯣ ꯍꯥꯏꯕꯁꯦ, ꯖꯤꯁꯨ ꯅꯪꯕꯨ ꯃꯁꯛ ꯇꯥꯛꯎ, ꯅꯪꯕꯨ ꯏꯁꯣꯔꯅꯤ ꯍꯥꯏꯕꯁꯦ, ꯃꯁꯛ ꯇꯥꯛꯎ ꯍꯥꯏꯕꯁꯦ ꯅꯁꯥ ꯅꯁꯥꯒꯤ ꯄꯨꯛꯅꯤꯡꯗ ꯈꯟꯕ ꯉꯝꯕ ꯑꯣꯏꯍꯟꯕꯤꯌꯨ. ꯑꯩ ꯄ꯭ꯔꯥꯊꯅꯥ ꯇꯧꯔꯛꯀꯦ, ꯃꯌꯥꯝ ꯄꯨꯝꯅꯃꯛꯅ ꯑꯗꯣꯝꯒꯤ ꯑꯋꯥꯕ ꯂꯩꯕ, ꯏꯃꯨꯡ ꯃꯅꯨꯡꯒꯤ ꯅꯨꯡꯉꯥꯏꯇꯕ, ꯍꯁꯕꯦꯟꯒꯤ ꯅꯤꯄꯥꯒꯤ ꯃꯔꯛꯇ ꯅꯨꯡꯉꯥꯏꯇꯕ, ꯏꯆꯥꯒꯤ ꯃꯔꯛꯇ ꯅꯨꯡꯉꯥꯏꯇꯕ ꯂꯩꯕ ꯈꯨꯗꯤꯡ ꯃꯤꯀꯨꯞ ꯑꯁꯤꯗ ꯂꯣꯏꯅ ꯖꯤꯁꯨꯒꯤ ꯃꯐꯝꯗ ꯁꯤꯟꯅꯊꯣꯛꯎ. ꯍꯟꯈꯤꯕ ꯃꯇꯝꯗ ꯀꯔꯝꯕ ꯄꯨꯛꯅꯤꯡ ꯊꯋꯥꯏ ꯄꯤꯅꯕꯤꯒꯦ ꯍꯥꯏꯕꯁꯦ ꯌꯦꯡꯁꯤ. ꯏꯁꯣꯔꯅ ꯁꯣꯏꯗꯅ ꯑꯩꯈꯣꯏꯗ ꯄꯤꯅꯕꯤꯒꯅꯤ. ꯍꯜꯂꯦꯂꯨꯌꯥ. ꯇꯥꯏꯕꯪ ꯃꯥꯂꯦꯝ ꯑꯁꯤꯕꯨ ꯁꯦꯝꯕꯤꯕ, ꯁꯦꯡ ꯊꯣꯏꯔꯕ, ꯏꯉꯝ ꯇꯉꯝꯕ, ꯅꯍꯥꯛꯅ ꯐꯖꯔꯕ ꯃꯇꯝ ꯑꯃ ꯅꯆꯥ ꯑꯩꯈꯣꯏꯗ ꯉꯁꯤ ꯄꯤꯅꯕꯤꯕꯒꯤꯗꯃꯛꯇ ꯍꯔꯥꯎꯖꯩ ꯄ꯭ꯔꯚꯨ ꯏꯄꯥ ꯏꯁꯣꯔ. ꯅꯆꯥ ꯑꯩꯈꯣꯏꯕꯨ ꯃꯤꯇꯝ ꯂꯧꯗ꯭ꯔꯤꯉꯩꯒꯤ ꯃꯃꯥꯡꯗꯒꯤ ꯄ꯭ꯔꯚꯨ ꯑꯩꯈꯣꯏꯕꯨ ꯈꯟꯗꯣꯛꯄꯤꯗꯨꯅ, ꯅꯍꯥꯛꯅ ꯁꯦꯝꯕꯤꯈ꯭ꯔꯕ ꯇꯥꯏꯕꯪ ꯃꯥꯂꯦꯝ ꯑꯁꯤꯗ ꯑꯩꯈꯣꯏꯕꯨ ꯊꯥꯕꯤꯔꯛꯇꯨꯅ, ꯉꯁꯤꯗꯤ ꯊꯋꯥꯏ ꯀꯌꯥꯅ ꯄꯨꯜꯂꯕ ꯇꯥꯏꯕꯪ ꯑꯁꯤꯗ ꯄ꯭ꯔꯚꯨ ꯑꯩꯈꯣꯏ ꯑꯃꯒ ꯑꯃꯒ ꯏꯆꯦ ꯍꯥꯏꯕ ꯃꯤꯡꯒꯧ ꯀꯧꯔꯗꯨꯅ, ꯏꯄꯥ ꯍꯥꯏꯕ ꯃꯤꯡꯒꯧ ꯀꯧꯔꯗꯨꯅ, ꯏꯇꯩꯃ ꯍꯥꯏꯕ ꯃꯤꯡꯒꯧ ꯀꯧꯔꯗꯨꯅ ꯑꯩꯈꯣꯏ ꯃꯌꯥꯝ ꯑꯁꯤ ꯇꯥꯏꯕꯪ ꯑꯁꯤꯗ ꯍꯤꯡꯂꯤ ꯄ꯭ꯔꯚꯨ ꯏꯄꯥ ꯏꯁꯣꯔ. ꯍꯜꯂꯦꯂꯨꯌꯥ. ꯏꯕꯨꯡꯉꯣ, ꯅꯍꯥꯛꯇꯤ ꯑꯍꯤꯡꯕ ꯏꯁꯣꯔ ꯑꯣꯏꯕꯒꯤ ꯃꯔꯝꯅ ꯑꯩꯈꯣꯏꯅ ꯆꯪꯖꯕꯅꯤ ꯄ꯭ꯔꯚꯨ. ꯅꯍꯥꯛꯁꯤ ꯀꯔꯤꯒꯨꯝꯕ ꯑꯁꯤꯕ ꯏꯁꯣꯔ ꯑꯣꯏꯔꯝꯂꯕꯗꯤ ꯑꯩꯈꯣꯏꯅ ꯆꯪꯖꯔꯝꯂꯣꯏ. ꯅꯍꯥꯛꯅ ꯑꯍꯤꯡꯕ ꯏꯁꯣꯔ ꯑꯣꯏ ꯍꯥꯏꯕꯁꯤ ꯑꯩꯈꯣꯏꯅ ꯅꯍꯥꯛꯀꯤ ꯁꯥꯁꯇ꯭ꯔꯗꯒꯤ ꯈꯪꯕꯒꯤ ꯃꯔꯝꯅ ꯆꯪꯖꯕꯅꯤ ꯄ꯭ꯔꯚꯨ. ꯅꯆꯥ ꯑꯩꯈꯣꯏ ꯄꯨꯟꯁꯤꯗ ꯑꯂꯥꯟꯕ ꯇꯧꯈꯤꯕ ꯈꯨꯗꯤꯡ ꯄ꯭ꯔꯚꯨ ꯀꯠꯊꯣꯛꯆꯔꯤ. ꯏꯕꯨꯡꯉꯣ, ꯅꯍꯥꯛꯅ ꯉꯥꯛꯄꯤꯌꯨ. ꯅꯍꯥꯛꯀꯤ ꯅꯃꯥꯡꯗ ꯂꯦꯞꯂꯤꯕ ꯅꯆꯥꯅꯨꯄꯥ ꯅꯆꯥꯅꯨꯄꯤꯁꯤꯡꯁꯤ ꯄ꯭ꯔꯚꯨ, ꯅꯍꯥꯛꯅ ꯑꯃꯃꯝ ꯇꯧꯅ ꯃꯈꯣꯏꯒꯤ ꯃꯀꯣꯛꯇ ꯅꯍꯥꯛꯀꯤ ꯁꯦꯡꯂꯕ ꯈꯨꯠ ꯑꯗꯨꯅ ꯁꯣꯛꯄꯤꯔꯝꯕ ꯄ꯭ꯔꯚꯨ ꯏꯄꯥ ꯏꯁꯣꯔ. ꯏꯕꯨꯡꯉꯣ, ꯅꯍꯥꯛꯅ ꯇꯥꯛꯄꯤꯔꯕ ꯂꯝꯕꯤ ꯑꯗꯨꯗ ꯃꯈꯣꯏ ꯈꯨꯗꯤꯡꯃꯛꯅ ꯂꯥꯛꯄ ꯉꯝꯕ ꯑꯣꯏꯁꯅꯨ ꯄ꯭ꯔꯚꯨ. ꯅꯍꯥꯛꯅ ꯑꯩꯈꯣꯏꯕꯨ ꯅꯨꯡꯁꯤꯕꯁꯤ ꯑꯩꯈꯣꯏ ꯈꯨꯗꯤꯡꯃꯛꯅꯁꯨ ꯅꯍꯥꯛꯄꯨ ꯅꯨꯡꯁꯤꯕ ꯎꯠꯄ ꯉꯝꯖꯒꯦ ꯄ꯭ꯔꯚꯨ ꯏꯄꯥ ꯏꯁꯣꯔ. ꯀꯔꯤꯁꯨ ꯈꯪꯗꯕ ꯅꯆꯥꯁꯤꯡꯁꯤꯅ ꯀꯅꯥꯗꯕꯨ ꯏꯁꯣꯔ ꯀꯧꯁꯤꯒꯦ ꯈꯪꯗꯅ ꯉꯁꯤ ꯐꯥꯎꯕ ꯂꯩꯔꯛꯄ ꯄ꯭ꯔꯚꯨ ꯏꯄꯥ ꯏꯁꯣꯔ, ꯇꯥꯏꯕꯪꯒꯤ ꯂꯩꯔꯤꯕ ꯍꯛꯆꯥꯡ ꯑꯁꯤꯒꯤꯗꯃꯛꯇ ꯃꯈꯣꯏꯅ ꯀꯌꯥꯇ ꯋꯥꯅ ꯁꯨꯖꯔꯤꯕ, ꯃꯆꯥꯒꯤꯗꯃꯛꯇ ꯀꯌꯥꯇ ꯋꯥꯅ ꯁꯨꯖꯔꯤꯕ, ꯏꯃꯨꯡꯒꯤꯗꯃꯛꯇ ꯀꯌꯥꯇ ꯋꯥꯅ ꯁꯨꯖꯔꯤꯕ, ꯑꯗꯨꯃꯛꯄꯨ ꯏꯄꯥ ꯏꯁꯣꯔ ꯃꯈꯣꯏꯒꯤ ꯊꯋꯥꯏꯒꯤ ꯃꯃꯜꯗꯤ ꯃꯈꯣꯏꯅ ꯈꯪꯗꯦ ꯄ꯭ꯔꯚꯨ ꯏꯄꯥ ꯏꯁꯣꯔ. ꯏꯕꯨꯡꯉꯣ, ꯅꯍꯥꯛꯅ ꯂꯣꯏꯅꯕꯤꯌꯨ ꯊꯋꯥꯏ ꯑꯁꯤꯒꯤ. ꯏꯕꯨꯡꯉꯣ, ꯅꯍꯥꯛꯅ ꯂꯝꯕꯤ ꯑꯗꯨ ꯄꯨꯕ ꯉꯝꯅꯅꯕꯒꯤꯗꯃꯛꯇ ꯃꯈꯣꯏꯒꯤ ꯊꯋꯥꯏ ꯑꯁꯤ ꯄ꯭ꯔꯚꯨ ꯏꯄꯥ ꯏꯁꯣꯔ ꯃꯐꯝ ꯆꯥꯅ ꯍꯤꯡꯂꯤꯉꯩ ꯃꯇꯝꯁꯤꯗꯒꯤ ꯃꯈꯣꯏꯅ ꯈꯪꯖꯕ ꯉꯝꯍꯟꯕꯤꯌꯨ ꯄ꯭ꯔꯚꯨ. ꯏꯕꯨꯡꯉꯣ, ꯅꯍꯥꯛꯀꯤ ꯋꯥꯍꯩꯁꯤꯡꯁꯤꯗ ꯃꯈꯣꯏꯅ ꯂꯨꯞꯇꯨꯅ ꯄ꯭ꯔꯚꯨ ꯅꯍꯥꯛꯀꯤ ꯅꯅꯥꯛꯇ ꯂꯥꯛꯆꯕ, ꯀꯟꯖꯕ ꯐꯪꯖꯕ ꯄꯨꯟꯁꯤ, ꯃꯈꯣꯏꯒꯤ ꯐꯦꯃꯤꯂꯤ ꯈꯨꯗꯤꯡꯃꯛꯅ ꯍꯔꯥꯎ ꯇꯌꯥꯝꯕ ꯄꯨꯟꯁꯤ ꯑꯗꯨꯗ ꯐꯪꯕ ꯉꯝꯕ ꯑꯣꯏꯁꯅꯨ ꯄ꯭ꯔꯚꯨ ꯏꯄꯥ ꯏꯁꯣꯔ. ꯍꯜꯂꯦꯂꯨꯌꯥ. ꯂꯩꯔꯤꯕ ꯏꯆꯤꯟ ꯏꯅꯥꯎꯁꯤꯡ ꯈꯨꯗꯤꯡꯃꯛ ꯃꯈꯨꯠ ꯊꯥꯡꯒꯠꯄꯤꯌꯨ. ꯀꯅꯥꯁꯨ ꯃꯤꯠ ꯑꯃꯠꯇ ꯄꯥꯡꯊꯣꯛꯄꯤꯒꯅꯨ. ꯑꯗꯣꯝꯒꯤ ꯈꯨꯠ ꯑꯅꯤꯗꯨ ꯋꯥꯡꯅ ꯊꯥꯡꯒꯠꯄꯤꯌꯨ ꯄ꯭ꯔꯚꯨ ꯏꯄꯥ. ꯏꯀꯥꯏꯕꯤꯒꯅꯨ. ꯃꯤꯀꯨꯞ ꯑꯁꯤꯅ ꯑꯩꯈꯣꯏꯒꯤꯗꯃꯛꯇ ꯏꯁꯣꯔꯅ ꯄꯤꯔꯕ ꯃꯇꯝꯅꯤ ꯄ꯭ꯔꯚꯨ.